ꯃꯌꯥꯝꯅ ꯇꯥꯡꯀꯛ ꯃꯊꯪ ꯃꯊꯪ ꯇꯥꯡꯀꯛ ꯑꯍꯨꯝ ꯐꯥꯎꯕ ꯑꯩꯈꯣꯏ ꯑꯣꯖꯥ ꯃꯅꯥꯎꯕꯤꯒ ꯎꯅꯖꯕꯒꯤ, ꯑꯣꯖꯥ ꯈꯣꯏꯔꯥꯟꯊꯥꯕꯒ ꯎꯅꯖꯕꯒꯤ ꯄꯨꯟꯁꯤ ꯋꯥꯔꯤ ꯇꯥꯕꯤꯈ꯭ꯔꯕ ꯃꯇꯨꯡꯗ, ꯃꯔꯤꯁꯨꯕ ꯇꯥꯡꯀꯛ ꯑꯃꯨꯛ ꯄꯨꯗꯨꯅ ꯂꯥꯛꯆꯔꯦ꯫ ꯄꯨꯝꯅꯃꯛꯄꯨ ꯇꯔꯥꯝꯅ ꯑꯣꯛꯆꯔꯤ, ꯏꯀꯥꯏ ꯈꯨꯝꯅꯕ ꯎꯠꯆꯔꯤ, ꯑꯣꯖꯥꯕꯨꯁꯨ ꯇꯔꯥꯝꯅ ꯑꯣꯛꯆꯔꯤ꯫ ꯊꯥꯒꯠꯆꯔꯤ꯫ ꯑꯣꯖꯥ, ꯑꯩꯈꯣꯏꯒꯤ ꯃꯣꯏꯔꯥꯡꯗ ꯇꯥꯔꯝꯃꯕ ꯃꯇꯨꯡꯗ ꯑꯩꯈꯣꯏ ꯃꯊꯪꯒꯤ ꯄꯣꯁꯇꯤꯡꯁꯤ ꯀꯔꯣꯝꯗ ꯑꯃꯨꯛ ꯂꯥꯛꯑꯦ, ꯑꯣꯖꯥ? ꯔꯟꯖꯤꯠ ꯀꯨꯃꯥꯔ, ꯃꯊꯪꯒꯤ ꯄꯣꯁꯇꯤꯡꯁꯤ ꯃꯣꯏꯔꯥꯡꯗꯒꯤ 5 MR ꯇꯃꯦꯡꯂꯣꯡꯗ ꯇꯥꯏ, ꯑꯦꯁꯤꯁꯇꯦꯟ ꯀꯃꯥꯟꯗꯦꯟ ꯑꯣꯏꯅ 5 MRꯗ꯫ ꯑꯗꯨ ꯃꯣꯏꯔꯥꯡꯒꯤ ꯊꯕꯛ ꯑꯃ ꯇꯧꯈꯤꯕꯗꯨꯗ ꯑꯩꯅꯗꯤ ꯆꯨꯝꯅ ꯇꯧꯖꯕꯅꯦꯅ ꯈꯜꯂꯒꯁꯨ, ꯄꯨꯂꯤꯁ ꯑꯣꯐꯤꯁꯥꯔꯁꯤꯡꯅ ꯅꯠꯇ꯭ꯔꯒ CRPꯒꯤ ꯀꯝꯄ꯭ꯂꯦꯟꯗꯒꯤ ꯃꯥꯁꯤ ꯈꯔ ꯂꯥꯞꯅ ꯊꯥꯗꯣꯛꯈꯣ ꯍꯥꯏꯕ ꯃꯥꯜꯂꯤ꯫ ꯑꯩꯅ ꯈꯟꯕꯗ ꯇꯃꯦꯡꯂꯣꯡꯗ ꯑꯦꯁꯤꯁꯇꯦꯟ ꯀꯃꯥꯟꯗꯦꯟ ꯑꯣꯏꯅ 5 MRꯗ ꯈꯣꯡꯖꯥꯔꯣꯟꯗ ꯇꯥꯏ꯫ ꯑꯣ, ꯇꯃꯦꯡꯂꯣꯡꯗ ꯇꯥꯏꯌꯦꯕ꯫ ꯍꯣꯏ꯫ ꯃꯁꯤꯒꯤ ꯇꯃꯦꯡꯂꯣꯡꯗ ꯇꯥꯔꯛꯄ ꯃꯇꯝꯁꯤꯗꯗꯤ ꯑꯃꯨꯛ ꯑꯩꯈꯣꯏ ꯅꯍꯥꯟꯈꯩꯗꯤ ꯇꯝꯗ ꯂꯩꯔꯛꯄꯅꯤ, ꯑꯗꯨꯒ ꯑꯃꯨꯛ ꯏꯁꯥꯒꯤ ꯑꯩꯈꯣꯏꯒꯤ ꯁ꯭ꯀꯨꯂꯤꯡꯗꯒꯤꯅ ꯑꯩꯈꯣꯏ ꯀꯣꯂꯦꯖ ꯂꯥꯏꯐ, ꯑꯗꯒꯤ ꯗꯤꯜꯂꯤꯗ ꯑꯃꯨꯛ ꯂꯩꯕꯤꯔꯨꯔꯦ, ꯃꯐꯝ ꯃꯐꯝ ꯈꯔ ꯍꯣꯡ ꯍꯣꯡ ꯆꯠꯄꯤꯔꯨꯔꯦ, ꯖꯔꯅꯤꯁꯤꯗ ꯇꯣꯉꯥꯟ ꯇꯣꯉꯥꯟꯕ, ꯍꯥꯏꯗꯤ, ꯈꯣꯡꯆꯠꯁꯤꯒꯤ ꯊꯦꯡꯅꯕ ꯌꯥꯕꯁꯨ ꯊꯦꯡꯅꯕꯤꯔꯦ꯫ ꯑꯗꯨꯅ ꯆꯤꯡꯗ ꯑꯩꯈꯣꯏꯒꯤ ꯈꯤꯇꯪꯁꯨ ꯂꯥꯞꯄ ꯍꯥꯏꯇꯥꯔꯦ, ꯏꯝꯐꯥꯜꯗꯒꯤ ꯈꯔꯁꯨ ꯂꯥꯞꯄ ꯆꯤꯡꯒꯤ ꯃꯐꯝꯗ ꯇꯥꯕꯁꯤ ꯃꯁꯤꯅ ꯑꯍꯥꯟꯕ ꯑꯣꯏꯔꯝꯒꯗꯕ ꯃꯥꯜꯂꯤ꯫ ꯍꯣꯏ꯫ ꯃꯁꯤꯗꯗꯤ ꯀꯔꯝꯍꯥꯏꯅ ꯊꯦꯡꯅꯕꯤ ꯂꯥꯏꯐꯀꯤ ꯖꯔꯅꯤꯁꯤ? ꯔꯟꯖꯤꯠ, ꯃꯗꯨꯁꯨ ꯈꯨꯗꯣꯡꯊꯤꯕ ꯈꯔ ꯊꯦꯡꯅꯩ꯫ ꯈꯣꯡꯖꯣꯔꯣꯟ ꯍꯥꯏꯕ ꯈꯨꯟꯗꯨꯗꯅꯤ 5 MRꯒꯤ ꯀꯦꯝ ꯂꯩꯔꯤꯁꯦ꯫ ꯈꯣꯡꯖꯣꯔꯣꯟꯒꯤ ꯈꯨꯂꯥꯛꯄꯁꯤ ꯅꯝꯊꯣꯏ ꯗꯤꯅꯥꯡ ꯀꯧꯏ꯫ ꯑꯩꯅ ꯈꯨꯂꯥꯛꯄꯁꯤꯡꯁꯤ ꯐꯥꯖꯤꯜꯂꯒ ꯄꯨꯂꯤꯁ ꯄꯕ꯭ꯂꯤꯛ ꯔꯤꯂꯦꯁꯟꯁꯤ ꯁꯥꯒꯠꯅꯕ ꯀꯟꯅ ꯍꯣꯠꯅꯕꯅ ꯐꯩ ꯍꯥꯏꯅ ꯈꯜꯂꯒ, ꯅꯝꯊꯣꯏ ꯗꯤꯅꯥꯡꯁꯤꯒ ꯑꯩꯒ ꯃꯔꯨꯞ ꯁꯥꯟꯅꯔꯒ ꯅꯣꯡꯃꯥꯏꯖꯤꯡ ꯈꯨꯗꯤꯡꯒꯤ ꯑꯀꯣꯏꯕꯒꯤ ꯈꯨꯂꯥꯛꯄꯁꯤꯡꯁꯤ 5 MRꯗ ꯀꯧꯔꯒ ꯆꯥꯛ ꯆꯥꯃꯤꯟꯅꯩ, ꯋꯥꯔꯤ ꯁꯥꯟꯅꯩ꯫ ꯑꯗꯨꯕꯨ ꯍꯥꯏꯔꯤꯕ ꯃꯇꯝꯗꯨꯗ ꯇꯃꯦꯡꯂꯣꯡꯗ ꯂꯩꯔꯤꯕ ꯑꯣꯐꯤꯁ ꯃꯌꯥꯝꯁꯤꯒꯤ ꯇꯣꯂꯣꯞ ꯌꯦꯟꯕꯁꯦ ꯍꯦꯂꯤꯀꯣꯞꯇꯔꯅ ꯄꯨꯔꯛꯑꯒ ꯍꯦꯂꯤꯄꯦꯗꯇ ꯇꯥꯔꯒ ꯃꯥꯏ ꯃꯥꯒꯤ ꯑꯣꯐꯤꯁꯥꯔꯁꯤꯡ, ꯀꯦꯁꯤꯌꯥꯔꯁꯤꯡꯅ ꯂꯥꯛꯑꯒ ꯄꯩꯁꯥꯁꯤ ꯂꯧꯔꯒ ꯆꯠꯅꯈꯤꯕꯅꯤ꯫ ꯑꯗꯨꯗ 5 MRꯒꯤ ꯁꯤꯐꯥꯏ 1000ꯃꯨꯛꯀꯤꯁꯤꯅ ꯑꯩꯅ ꯆꯠꯂꯒ, ꯑꯗꯒꯤ ꯑꯩꯈꯣꯏꯒꯤ ꯁꯤꯐꯥꯏꯁꯤꯅ ꯆꯠꯂꯒ ꯂꯧꯔꯒ ꯌꯦꯟꯒꯗꯕꯅꯤ꯫ ꯑꯗꯨꯗ ꯅꯣꯡꯃꯗꯤ ꯃꯣꯏꯅ ꯄꯩꯁꯥꯁꯤ ꯂꯧꯅꯤꯡꯕꯖꯥꯠꯅꯤ, ꯑꯟꯗꯔꯒ꯭ꯔꯥꯎꯟꯅ꯫ ꯃꯗꯨ ꯃꯇꯝꯗꯨꯒꯤ ꯂꯥꯜꯍꯧꯕꯁꯤꯡꯅꯤ, NSCN ꯑꯣꯏꯔꯝꯒꯅꯤꯅ ꯃꯌꯥꯝꯅ ꯍꯥꯏꯅꯩ꯫ ꯃꯗꯨꯅ ꯍꯦꯂꯤꯀꯣꯞꯇꯔꯁꯤ ꯇꯥꯔꯦ, ꯃꯥꯒꯤ ꯃꯥꯒꯤ ꯗꯤꯄꯥꯔꯠꯃꯦꯟꯁꯤꯡꯒꯤ ꯀꯦꯁꯤꯌꯥꯔꯁꯤꯡ ꯂꯥꯛꯑꯒ ꯄꯩꯁꯥꯁꯤ ꯃꯌꯨꯝꯗ ꯆꯠꯅꯈ꯭ꯔꯦ, ꯄꯨꯅꯈ꯭ꯔꯦ ꯃꯥꯒꯤ ꯃꯥꯒꯤ ꯑꯣꯐꯤꯁꯇ꯫ 5 MRꯒꯤ ꯃꯤ 1000 ꯈꯔ ꯍꯦꯟꯕꯁꯤꯒꯤ ꯇꯣꯂꯣꯞ ꯌꯦꯟꯅꯕꯁꯤꯗꯤ ꯒꯥꯔꯤ ꯇꯔꯦꯠ ꯅꯤꯄꯥꯜꯗ ꯄꯔꯦꯡ ꯂꯥꯛꯑꯒ ꯄꯩꯁꯥꯁꯤ ꯄꯨꯔꯒ ꯂꯥꯛꯄꯅꯤ꯫ ꯃꯇꯝꯗꯨꯗ ꯀꯨꯀꯤꯒ ꯅꯥꯒꯥꯒ ꯍꯥꯠꯅꯕꯒꯤ ꯃꯇꯝ ꯑꯣꯏ꯫ ꯑꯗꯨꯗ SP ꯑꯣꯏꯕ ꯃꯇꯝꯗꯨꯗ ꯑꯅꯤꯁ ꯗꯌꯥꯜ ꯀꯧꯕ IPS ꯃꯌꯥꯡ ꯃꯆꯥ ꯑꯃ ꯍꯥꯠꯅꯕꯗꯨꯗ ꯃꯥꯁꯤ ꯆꯦꯟꯈ꯭ꯔꯦ, ꯃꯥ ꯌꯥꯎꯅꯤꯡꯗꯅ꯫ ꯑꯗꯨꯗꯒꯤ 5 MRꯒꯤ ꯀꯃꯥꯟꯗꯦꯟꯅ ꯃꯇꯝꯗꯨꯗ ꯀꯥꯞꯅ ꯈꯣꯠꯅ ꯇꯧꯔꯛꯄꯗꯨꯗꯒꯤ꯫ ꯇꯧꯔꯛꯄꯗꯨꯗꯒꯤ ꯅꯥꯒꯥꯒꯤ ꯌꯥꯝ ꯀꯥꯞꯅ ꯍꯥꯠꯅ ꯇꯧꯕ ꯀꯥꯟꯗꯣ, 94, 93 ꯑꯗꯨꯋꯥꯏꯗꯅꯤꯅꯦ꯫ ꯑꯗꯨꯗꯒꯤꯗꯤ ꯇꯃꯦꯡꯂꯣꯡꯒꯤ ꯑꯩꯅ ꯑꯦꯁꯤꯁꯇꯦꯟ ꯀꯃꯥꯟꯗꯦꯟ ꯑꯣꯏꯅ ꯑꯣꯏꯔꯤꯕ ꯃꯐꯝꯁꯤꯒꯤ ꯀꯃꯥꯟꯗꯦꯟꯁꯤꯅ ꯀꯨꯀꯤ ꯃꯆꯥ ꯑꯃꯅꯤ, ꯁꯥꯝꯇꯦ ꯀꯧꯏ꯫ ꯃꯥꯁꯨ ꯍꯨꯟꯗꯣꯛꯑꯝꯃ ꯆꯦꯟꯈ꯭ꯔꯦ꯫ SPꯁꯨ ꯂꯩꯇ꯭ꯔꯦ ꯇꯃꯦꯡꯂꯣꯡꯗ꯫ ꯇꯃꯦꯡꯂꯣꯡ SP ꯑꯅꯤꯁ ꯗꯌꯥꯜ ꯆꯦꯟꯈ꯭ꯔꯦ, ꯃꯌꯨꯝ ꯆꯦꯟꯈ꯭ꯔꯕꯅꯤ, ꯃꯥꯁꯦ ꯍꯥꯠꯅꯕꯗ ꯌꯥꯎꯅꯤꯡꯗꯗꯅ꯫ ꯑꯗꯨꯗꯒꯤ 5 MRꯒꯤ ꯀꯃꯥꯟꯗꯦꯟꯗꯨꯁꯨ ꯃꯌꯨꯝꯗ ꯆꯦꯟꯈ꯭ꯔꯦ꯫ ꯑꯗꯨꯅ ꯃꯤꯗꯨ ꯂꯩꯇ꯭ꯔꯃꯤꯅ ꯑꯦꯁꯤꯁꯇꯦꯟ ꯀꯃꯥꯟꯗꯦꯟ ꯑꯣꯏꯕ, ꯄꯤꯛꯈ꯭ꯔꯕ ꯑꯦꯁꯤꯁꯇꯦꯟ ꯀꯃꯥꯟꯗꯦꯟ ꯑꯣꯏꯔꯤꯕ ꯄꯣꯁꯁꯤꯅ 5 MRꯒꯤ COꯁꯨ ꯑꯗꯨꯒ ꯇꯃꯦꯡꯂꯣꯡꯒꯤ SPꯁꯨ ꯆꯥꯔꯖ ꯄꯨꯔꯣꯅ ꯒꯣꯔꯃꯦꯟ ꯑꯣꯔꯗꯔ ꯑꯃ ꯊꯣꯛꯑꯦ꯫ ꯑꯩꯅ ꯆꯥꯔꯖ ꯄꯨꯔꯦ ꯑꯅꯤꯃꯛ꯫ ꯑꯗꯨꯒꯤ ꯆꯥꯔꯖ ꯄꯨꯔ ꯂꯩꯔꯤꯉꯩꯁꯤꯗ ꯉꯁꯥꯏꯒꯤ ꯍꯦꯂꯤꯀꯣꯞꯇꯔꯗ ꯄꯩꯁꯥ ꯄꯨꯔꯛꯑꯒ ꯄꯩꯁꯥ ꯌꯦꯟꯕꯒꯤ ꯆꯠꯅꯈꯤꯕ, ꯄꯩꯁꯥ ꯂꯧꯅꯔ ꯆꯠꯅꯈ꯭ꯔ ꯃꯇꯨꯡꯗ 5 MRꯒꯤ ꯒ꯭ꯔꯨꯞꯁꯦ ꯑꯩꯅ ꯃꯥꯡ ꯆꯤꯡꯉꯒ ꯒꯥꯔꯤ ꯃꯉꯥ ꯇꯔꯨꯛꯅ, ꯁꯤꯐꯥꯏ ꯃꯌꯥꯝ ꯒꯥꯔꯤ ꯃꯉꯥ ꯇꯔꯨꯛ ꯇꯧꯔꯒ ꯍꯜꯂꯛꯑꯦ꯫ ꯇꯃꯦꯡꯂꯣꯡꯒꯤ ꯕꯇꯥꯂꯤꯌꯟ ꯍꯦꯗꯀ꯭ꯋꯥꯔꯇꯔꯁꯤꯗ ꯍꯜꯂꯛꯑꯦ꯫ ꯄꯩꯁꯥꯁꯦ ꯄꯨꯔꯒ ꯃꯗꯨꯗ ꯑꯦꯝꯕꯨꯁ ꯇꯧꯋꯦ꯫ ꯂꯝꯕꯤꯁꯤꯗ? ꯂꯝꯕꯤꯁꯤꯗ꯫ ꯇꯃꯦꯡꯂꯣꯡ ꯐꯣꯔꯦꯁ ꯒꯦꯠ ꯍꯥꯏꯅ ꯑꯃ ꯂꯩ꯫ ꯑꯗꯨꯗ ꯐꯣꯔꯦꯁ ꯒꯦꯠ ꯃꯄꯥꯁꯤꯗ ꯑꯦꯝꯕꯨꯁ ꯇꯧꯔꯦ, ꯆꯤꯡꯊꯛꯇꯒꯤ꯫ ꯑꯦꯝꯕꯨꯁ ꯇꯧꯔꯒ ꯑꯩꯈꯣꯏꯒꯤ ꯃꯤ ꯇꯔꯦꯠꯁꯤ, ꯑꯩꯒꯤ ꯗ꯭ꯔꯥꯏꯚꯔꯁꯤ ꯕꯥꯃꯣꯟ ꯀꯝꯄꯨꯗꯒꯤꯅꯤ꯫ ꯕꯥꯃꯣꯟ ꯀꯝꯄꯨꯗꯒꯤ ꯑꯩꯒꯤ ꯗ꯭ꯔꯥꯏꯚꯔꯁꯤ ꯅꯣꯡꯃꯩꯅ ꯄꯥꯟ ꯁꯤ꯫ ꯑꯩꯗꯤ ꯁꯣꯛꯍꯧꯗꯦ꯫ ꯑꯩꯅ ꯁꯣꯛꯍꯧꯗ꯭ꯔꯤꯁꯤꯗꯤ ꯑꯩꯁꯦ ꯄꯨꯂꯤꯁ ꯌꯨꯅꯤꯐꯣꯔꯝ ꯁꯦꯠꯂꯤ ꯅꯨꯃꯤꯠꯇꯣ, ꯑꯁꯪꯕ ꯁꯦꯠꯇꯦ꯫ ꯃꯔꯝꯗꯤ SPꯁꯨ ꯆꯥꯔꯖ ꯑꯣꯏꯕꯅꯤꯅ ꯑꯩꯅ ꯍꯥꯏꯔꯦ, ꯂꯣꯏ ꯆꯦꯟꯈ꯭ꯔꯕꯅꯤꯅ꯫ ꯂꯣꯏ ꯆꯦꯟꯈ꯭ꯔꯕꯅꯤꯅ꯫ ꯑꯣꯖꯥꯅ ꯏꯟꯆꯥꯔꯖ ꯑꯩꯅ ꯑꯣꯏꯍꯧꯔꯦ꯫ ꯄꯨꯈ꯭ꯔꯕꯅꯤꯅ꯫ ꯑꯗꯨꯗꯤ ꯑꯉꯥꯡꯁꯦ ꯁꯨꯃꯥꯏꯅ ꯇꯧꯅ ꯐꯥꯔꯁ MRꯒꯤ, 5MRꯒꯤ ꯅꯣꯏ ꯌꯨꯅꯤꯐꯣꯔꯝꯗꯣ ꯑꯁꯪꯕꯗꯣ ꯑꯗꯨꯝ ꯁꯦꯠꯂꯣ, ꯅꯁꯥ ꯅꯁꯥꯒꯤ꯫ ꯑꯩꯗꯤ SP ꯆꯥꯔꯖꯁꯨ ꯄꯨꯕꯅꯤꯅ SPꯗ ꯑꯃꯨꯛ ꯆꯠ, ꯁꯣꯝꯗ ꯑꯃꯨꯛ ꯂꯥꯛꯇꯧꯕꯅꯤꯅ ꯉꯁꯤꯒꯤꯗꯤ SPꯒꯤ ꯌꯨꯅꯤꯐꯣꯔꯝꯗ ꯈꯥꯒꯤꯗ ꯁꯦꯠꯂꯒꯦ꯫ ꯁ꯭ꯇꯥꯔꯗꯤ ꯍꯣꯡꯗꯣꯛꯀꯗꯕ ꯅꯠꯇꯦ, ꯌꯨꯅꯤꯐꯣꯔꯝ ꯃꯆꯨꯗꯨꯇꯅꯤ꯫ ꯈꯥꯒꯤꯗ ꯆꯠꯂꯒꯦ, ꯑꯩꯅ ꯃꯥꯡ ꯊꯪꯉꯒꯦꯀꯣ꯫ ꯑꯗꯨ ꯅꯣꯏ ꯄꯨꯂꯞ ꯂꯥꯛꯃꯤꯟꯅꯔꯣ ꯍꯥꯏ ꯇꯧꯔꯒ ꯄꯣꯂꯥꯝꯇꯦꯛ ꯀꯧꯕ ꯑꯦꯁꯤꯁꯇꯦꯟ ꯀꯃꯥꯟꯗꯦꯟ ꯑꯃꯅ ꯃꯥꯡ ꯊꯪꯉꯒ ꯒꯥꯔꯤ ꯇꯔꯦꯠ ꯅꯤꯄꯥꯜꯁꯤ ꯄꯩꯁꯥꯁꯤ ꯄꯨꯔ ꯂꯥꯛꯄꯅꯤ꯫ ꯄꯩꯁꯥ ꯄꯨꯔ ꯂꯥꯛꯄꯗ ꯐꯣꯔꯦꯁ ꯒꯦꯠꯁꯤꯗ ꯑꯦꯝꯕꯨꯁ ꯇꯧꯔꯦ꯫ ꯑꯦꯝꯕꯨꯁ ꯇꯧꯔ ꯑꯩꯗꯤ ꯃꯥꯡꯗ ꯆꯠꯈ꯭ꯔꯃꯤꯅ ꯄꯥꯜꯍꯧꯗ꯭ꯔꯦ꯫ ꯑꯗꯨꯒ ꯃꯌꯥꯝꯗꯨ ꯃꯤ ꯇꯔꯦꯠ ꯁꯤꯔꯦ꯫ ꯑꯩꯒꯤ ꯗ꯭ꯔꯥꯏꯚꯔ ꯁꯤꯔꯤꯁꯤꯅ ꯑꯩꯒꯤ ꯗ꯭ꯔꯥꯏꯚꯔ ꯑꯣꯏꯅ ꯊꯧꯕ ꯅꯠꯇꯕ, ꯃꯥꯅ 5MRꯒꯤ ꯒꯥꯔꯤ ꯑꯃ ꯊꯧꯔꯒ ꯂꯥꯛꯄ, ꯌꯨꯅꯤꯐꯣꯔꯝ ꯑꯁꯪꯕꯁꯤꯗ꯫ ꯑꯗ ꯑꯩꯗꯤ ꯌꯥꯎꯗꯕꯅꯤꯅ ꯄꯥꯜꯍꯧꯗ꯭ꯔꯦ, ꯑꯩꯅ ꯃꯥꯡ ꯊꯪꯈ꯭ꯔꯦ꯫ ꯑꯩꯒꯤ ꯗ꯭ꯔꯥꯏꯚꯔꯗꯨꯗꯤ ꯃꯌꯥꯝ ꯃꯔꯛꯇ ꯁꯤꯕꯗ ꯃꯤ ꯇꯔꯦꯠ ꯁꯤꯕꯗ ꯃꯥꯁꯨ ꯌꯥꯎ ꯁꯤꯔꯦ꯫ ꯑꯗꯨ ꯄꯩꯁꯥꯗꯤ ꯂꯥꯛꯄ ꯉꯝꯈꯤꯗꯦ꯫ ꯑꯗꯨ ꯃꯔꯤꯟ ꯌꯥꯝ ꯐꯕ ꯑꯉꯥꯡ ꯑꯃ ꯌꯥꯎꯏ꯫ ꯃꯤ ꯈꯔ ꯑꯩꯈꯣꯏꯒꯤ ꯂꯥꯏꯕꯛ ꯊꯤꯕꯗ ꯂꯩꯈꯤꯗ꯭ꯔꯒꯁꯨ, ꯄꯨꯔꯤꯕ ꯁꯦꯟꯐꯝꯗꯨꯗꯤ ꯂꯥꯛꯄ ꯉꯝꯈꯤꯗ꯭ꯔꯦ꯫ ꯂꯥꯛꯄ ꯉꯝꯈꯤꯗ꯭ꯔꯦ꯫ ꯂꯥꯛꯄ ꯉꯝꯈꯤꯗ꯭ꯔꯤ ꯃꯔꯝ ꯀꯔꯤꯒꯤꯅꯣ ꯍꯥꯏꯕꯗ ꯑꯩꯈꯣꯏꯒꯤ 5MR ꯁꯤꯐꯥꯏꯗ ꯍꯕꯤꯜꯗꯥꯔ ꯃꯔꯤꯟ ꯂꯩꯕ ꯑꯃ ꯌꯥꯎꯏ꯫ ꯀꯩꯅꯧꯗꯒꯤꯅꯤ ꯃꯥꯁꯦ꯫ ꯑꯩꯈꯣꯏ ꯅꯝꯕꯣꯜꯒꯤ ꯀꯩꯅꯧꯗꯒꯤꯅꯤ꯫ ꯐꯨꯠ 6.5, 5.5 ꯍꯦꯟꯅ ꯋꯥꯡꯕ, ꯐꯨꯠ 6ꯃꯨꯛ ꯋꯥꯡꯕ ꯅꯤꯄꯥꯅꯤ, ꯍꯕꯤꯜꯗꯥꯔꯅꯤ꯫ ꯃꯥꯅ ꯃꯥꯒꯤ ꯀꯩꯅꯣꯁꯦ, ꯁ꯭ꯇꯦꯟ ꯒꯟ ꯍꯥꯏꯕ ꯇꯥꯔꯦ, ꯅꯣꯡꯃꯩ ꯑꯇꯦꯟꯕꯤꯗꯣ, ꯃꯦꯒꯥꯖꯤꯟ ꯑꯍꯨꯝ ꯑꯍꯨꯝ ꯃꯔꯤ ꯃꯔꯤ ꯍꯥꯞꯄꯤꯗꯣ, ꯂꯣꯏꯅ ꯀꯥꯞꯄꯝꯃꯦ ꯃꯥꯁꯦ꯫ ꯕꯔ ꯀꯥꯞꯄꯃꯤꯅ, ꯍꯟꯅ ꯀꯥꯞꯄꯃꯤꯅ ꯃꯣꯏ ꯆꯪꯁꯤꯜꯂꯛꯄ ꯉꯝꯗ꯭ꯔꯒ ꯆꯦꯟꯕꯖꯥꯠꯅꯤ ꯃꯣꯏꯁꯦ꯫ ꯑꯗꯨꯒ ꯍꯧꯖꯤꯛꯀꯤ ꯑꯩꯈꯣꯏ ꯃꯔꯤꯟ ꯂꯩꯕ ꯅꯤꯄꯥꯗꯨꯗꯤ ꯃꯔꯥꯏꯕꯛꯇ ꯃꯔꯨ ꯑꯃ ꯄꯥꯜꯂ ꯇꯥ ꯂꯩꯔꯦ ꯃꯥꯁꯦ꯫ ꯃꯥꯗꯤ ꯁꯤꯔꯦ, ꯄꯩꯁꯥꯗꯤ ꯑꯝꯇ ꯂꯧꯕ ꯉꯝꯈꯤꯗ꯭ꯔꯦ, ꯑꯩꯈꯣꯏꯒꯤ ꯃꯤ ꯇꯔꯦꯠꯇꯨꯃ ꯁꯤꯔꯦ꯫ ꯑꯗꯨꯃꯥꯏꯅ ꯆꯥꯎꯅ ꯂꯥꯏꯕꯛ ꯊꯤꯕ ꯊꯧꯗꯣꯛ ꯃꯤꯁꯤ ꯃꯤꯅꯥ ꯑꯃ ꯊꯣꯛꯈꯤ꯫ ꯑꯗꯨ ꯑꯣꯏꯔꯁꯨ ꯑꯩꯈꯣꯏꯒꯤ ꯁꯤꯐꯥꯏꯁꯤꯡꯗꯨ ꯑꯩꯅ ꯃꯥꯡ ꯊꯪ ꯆꯠꯈ꯭ꯔ ꯃꯈꯣꯟꯁꯤ ꯀꯔꯤꯅꯣ, ꯅꯣꯡꯃꯩ ꯀꯥꯞꯄꯤꯁꯤ ꯀꯔꯤ ꯇꯧꯔꯤꯖꯥꯠꯅꯣ ꯍꯥꯏꯅ ꯁꯦꯠꯇ ꯍꯪꯀꯥꯟꯗ ꯑꯦꯝꯕꯨꯁ ꯇꯧꯔꯦ, ꯃꯤ ꯌꯥꯝ ꯁꯤꯔꯦ, ꯄꯩꯁꯥꯗꯤ ꯂꯥꯛꯈꯤꯗ꯭ꯔꯦ ꯍꯥꯏꯔꯦ꯫ ꯑꯗ ꯑꯩꯅ ꯑꯦꯂꯥꯔꯝꯁꯤ ꯈꯤꯜꯂꯦ, ꯕꯇꯥꯂꯤꯌꯟ ꯃꯅꯨꯡꯁꯤꯗ ꯑꯦꯂꯥꯔꯝꯁꯤ ꯈꯣꯡꯉꯦ꯫ ꯑꯦꯂꯥꯔꯝꯁꯤ ꯁꯤꯐꯥꯏ ꯂꯣꯏ ꯆꯦꯟꯊꯣꯔꯛꯑꯦ, ꯁꯤꯐꯥꯏ 1000 ꯑꯃ ꯆꯦꯟꯊꯣꯔꯛꯑꯦ, "ꯅꯪ ꯅꯣꯡꯃꯩ ꯄꯥꯏꯌꯨ꯫" ꯑꯗꯨꯒ ꯒꯥꯔꯤ ꯇꯣꯡꯉ ꯇꯣꯡꯉꯦ, ꯇꯣꯡꯗꯕꯅ ꯇꯣꯡꯉꯦ, ꯑꯦꯝꯕꯨꯁ ꯇꯧꯔꯦ ꯍꯥꯏꯔꯦ꯫ ꯑꯃꯨꯛꯀ ꯆꯠꯁꯤ ꯍꯥꯏꯅ ꯆꯠꯂꯦ꯫ ꯑꯩꯅ ꯃꯥꯡ ꯊꯪꯅ ꯆꯠꯂꯦ꯫ ꯑꯩꯈꯣꯏ ꯑꯁꯤꯕ ꯃꯉꯥꯁꯤ ꯇꯥ ꯇꯥ ꯂꯩꯔꯝꯃꯦ꯫ ꯇꯔꯦꯠꯅꯦ ꯑꯁꯤꯕꯁꯦ꯫ ꯇꯔꯦꯠꯁꯤ ꯇꯥ ꯂꯩꯔꯝꯃꯦ꯫ ꯂꯥꯏꯕꯛꯇ ꯄꯥꯟꯕ ꯅꯤꯄꯥꯁꯤꯅ ꯃꯔꯨ ꯃꯦꯒꯥꯖꯤꯟꯁꯤ ꯂꯣꯏꯅ ꯀꯥꯞꯄꯝꯃꯦ꯫ ꯃꯦꯒꯥꯖꯤꯟ ꯑꯍꯨꯝ ꯃꯔꯤꯁꯤ ꯀꯥꯞꯄꯝꯕꯅ ꯃꯤ ꯄꯩꯁꯥ ꯂꯧꯕ ꯉꯝꯈꯤꯗ꯭ꯔꯦ꯫ ꯉꯝꯈꯤꯗ꯭ꯔꯦꯅ ꯃꯣꯏ ꯆꯦꯟꯈ꯭ꯔꯦ, ꯂꯩꯔꯝꯗ꯭ꯔꯦ꯫ ꯑꯗꯨꯃꯥꯏꯅ ꯇꯧꯔꯒ ꯑꯁꯤꯕ ꯃꯌꯥꯝꯗꯣ ꯑꯩꯅ ꯈꯨꯜꯂꯒ ꯃꯌꯨꯝ ꯃꯌꯨꯝꯗ ꯑꯩꯅ ꯑꯣꯅꯔꯒ ꯂꯣꯏꯅꯅ ꯐꯤ ꯑꯉꯧꯕ ꯀꯨꯞꯄꯒ ꯈꯣꯠꯂꯒ ꯚꯦꯟꯒ ꯇꯧꯔꯒ ꯃꯌꯨꯝ ꯃꯌꯨꯝ ꯐꯥꯎ ꯊꯤꯜꯂꯦ꯫ ꯅꯣꯡ ꯅꯤꯅꯤ ꯆꯪꯅ ꯊꯤꯜꯂꯦ꯫ ꯕꯥꯃꯣꯟ ꯀꯝꯄꯨꯒꯤ ꯑꯩꯒꯤ ꯗ꯭ꯔꯥꯏꯚꯔꯗꯨꯐꯥꯎ ꯃꯌꯨꯝ ꯆꯠꯂꯒ ꯊꯤꯜꯂꯦ꯫ ꯑꯗꯨꯃꯥꯏꯅ ꯇꯧꯅ ꯃꯤ ꯇꯔꯦꯠꯇꯨ ꯃꯐꯝ ꯃꯐꯝ ꯃꯐꯝꯗ ꯑꯩꯈꯣꯏꯅ ꯃꯩꯇꯩ ꯃꯆꯥꯅ ꯑꯌꯥꯝꯕꯅꯤ꯫ ꯅꯨꯃꯤꯠꯇꯨ ꯁꯤꯔꯤꯗꯨ ꯀꯕꯨꯏ ꯃꯆꯥ ꯌꯥꯎꯗꯦ, ꯅꯦꯄꯥꯂꯤ ꯑꯃꯅꯤ ꯌꯥꯎꯋꯦ꯫ ꯅꯦꯄꯥꯂꯤ ꯁꯤꯐꯥꯏꯅꯤ, ꯐꯦꯃꯤꯂꯤ ꯂꯥꯏꯟꯗ ꯂꯩꯕꯅꯤ꯫ ꯃꯣꯏ ꯑꯅꯤ ꯑꯍꯨꯝ ꯑꯃ ꯌꯥꯎꯋꯦ꯫ ꯄꯨꯟꯅ ꯃꯤ ꯇꯔꯦꯠ ꯁꯤꯈꯤ꯫ ꯑꯗꯨ ꯈꯨꯗꯣꯡꯊꯤꯕ ꯑꯃꯗꯤ ꯊꯣꯛꯈꯤ꯫ ꯑꯗꯨꯒꯤ ꯑꯣꯄꯔꯦꯁꯟ ꯇꯧꯔꯦ꯫ ꯑꯩꯈꯣꯏ ꯃꯤ ꯃꯌꯥꯝꯁꯦ ꯀꯧꯊꯣꯛꯑꯒ ꯑꯣꯄꯔꯦꯁꯟ ꯇꯧꯕꯁꯤꯗ ꯍꯦꯛ ꯂꯩꯔꯝꯕ ꯃꯈꯩ ꯃꯔꯥꯜ ꯂꯩꯕꯅꯤꯅ ꯃꯣꯏ ꯐꯥꯔꯣ, ꯐꯨꯔꯣ, ꯌꯩꯔꯣ ꯍꯥꯏꯅꯗꯤ ꯇꯧꯏ꯫ ꯆꯔꯆꯇ ꯆꯦꯟꯁꯤꯟꯕ ꯈꯣꯠꯆꯤꯟꯕ ꯌꯥꯝ ꯌꯥꯎꯏ꯫ ꯅꯣꯏꯇ ꯍꯧꯔꯨꯅꯨ, ꯆꯔꯆꯇ ꯆꯦꯟꯁꯤꯟꯒꯦ ꯆꯦꯟꯁꯤꯜꯂꯨ, ꯆꯦꯟꯁꯤꯜꯂꯣꯏ ꯇꯣꯛꯎ꯫ ꯅꯣꯏꯇ ꯍꯧꯔꯨꯅꯨ, ꯂꯝ ꯍꯦꯜꯂꯛꯄ ꯖꯥꯇꯤ ꯑꯦꯂꯤꯃꯤꯅꯦꯠ ꯇꯧꯒꯗꯕꯅꯤ꯫ ꯔꯥꯏꯠ ꯇꯨ ꯄ꯭ꯔꯥꯏꯚꯦꯠ ꯗꯤꯐꯦꯟꯁ ꯍꯥꯏꯅ ꯂꯩ꯫ ꯅꯈꯣꯏꯗ ꯀꯥꯞꯄ ꯃꯤ ꯇꯔꯦꯠ ꯍꯥꯠꯂꯒꯕꯨ ꯅꯣꯏ ꯌꯦꯡ ꯂꯩꯒꯗ꯭ꯔꯥ? ꯀꯥꯞꯅꯕꯗ ꯂꯩꯔꯝꯃꯦ, ꯐꯔꯦ, ꯀꯥꯞꯅꯗꯅ ꯅꯣꯡꯃꯩ ꯄꯥꯏ ꯂꯩꯔꯝꯕ ꯅꯣꯏꯗ ꯍꯧꯔꯒꯗꯤ ꯔꯥꯏꯠ ꯇꯨ ꯄ꯭ꯔꯥꯏꯚꯦꯠ ꯗꯤꯐꯦꯟꯁꯇ ꯅꯣꯏ ꯍꯥꯠꯄ ꯌꯥꯅꯤ꯫ ꯆꯔꯆꯇ ꯆꯪꯉꯝꯕꯁꯨ ꯕꯦꯔꯥ ꯂꯩꯇꯦ꯫ ꯆꯔꯆꯁꯨ ꯆꯪꯕ ꯌꯥꯗꯕꯅꯤ ꯍꯥꯏꯗꯤ ꯁꯤꯚꯤꯜꯒꯤ ꯇꯥꯏꯝꯗ ꯍꯥꯏꯕꯅꯤ꯫ ꯃꯤ ꯑꯦꯇꯦꯛ ꯇꯧꯅ ꯃꯤ ꯇꯔꯦꯠ ꯁꯤꯔꯦ꯫ ꯑꯗꯨꯗꯗꯤ ꯆꯦꯟꯁꯤꯟꯒꯦ ꯆꯦꯟꯁꯤꯜꯂꯣ, ꯅꯣꯏ ꯀꯅꯥꯅꯣ ꯍꯪꯉꯒ ꯃꯔꯥꯜ ꯂꯩ ꯃꯤ ꯑꯣꯏꯔꯗꯤ right to private defence, section 100 IPC ꯃꯇꯨꯡ ꯏꯟꯅ ꯃꯤ ꯍꯥꯠꯂꯁꯨ ꯌꯥꯏ ꯍꯥꯏꯅ ꯑꯗꯨꯝ ꯑꯣꯄꯔꯦꯁꯟ ꯇꯧꯈꯤ꯫ ꯑꯗꯨ ꯄꯩꯁꯥꯗꯤ ꯃꯥꯡꯈꯤꯗꯦ, ꯃꯤ ꯇꯔꯦꯠ ꯅꯤꯄꯥꯟ ꯃꯊ꯭ꯋꯥꯏ ꯃꯥꯡꯈꯤ꯫ ꯑꯗꯨꯒ ꯅꯦꯄꯥꯂꯤ ꯅꯨꯄꯤ, ꯅꯤꯄꯥ ꯑꯍꯨꯝ ꯃꯔꯤ ꯑꯃ ꯁꯤꯐꯥꯏꯗ ꯅꯨꯃꯤꯠꯇꯨꯗ ꯑꯦꯝꯕꯨꯁꯇ ꯌꯥꯎꯈꯤ꯫ ꯑꯗꯨꯃꯥꯏꯅ ꯇꯧ ꯑꯗꯨꯒ ꯈꯨꯗꯣꯡꯊꯤꯕ ꯃꯣꯏ ꯇꯃꯦꯡꯂꯣꯡꯗ ꯂꯩꯕꯤꯔꯤꯀꯥꯟꯁꯤꯗ ꯄꯤꯄꯜꯗꯨꯒꯤ ꯀꯣꯑꯣꯄꯔꯦꯁꯟ ꯑꯗꯨꯒ ꯃꯌꯥꯝꯒ ꯂꯣꯏꯅꯕꯒꯤ ꯃꯑꯣꯡꯗꯨꯗꯤ ꯃꯣꯏꯔꯥꯡꯗ ꯇꯧꯕ ꯑꯗꯨꯃꯥꯏꯅ ꯇꯧꯕꯒꯤ ꯑꯦꯠꯃꯣꯁꯐꯤꯌꯔꯗꯨ ꯐꯪꯕꯤꯔꯛꯄ꯭ꯔꯥ, ꯀꯃꯥꯏ ꯀꯃꯥꯏꯅ ꯇꯧ? ꯃꯗꯨ ꯐꯪꯕ ꯉꯝꯗꯦ꯫ ꯉꯁꯥꯏꯒꯤ ꯃꯗꯨꯒꯤ ꯃꯅꯨꯡꯒꯤ ꯀꯥꯡꯕꯨꯅ ꯑꯟꯗꯔꯒ꯭ꯔꯥꯎꯟ ꯀꯟꯇ꯭ꯔꯣꯜ ꯇꯧꯕꯅ ꯑꯣꯏꯒꯗꯧꯕ ꯃꯥꯜꯂꯦ꯫ ꯑꯩꯅ ꯈꯨꯜꯂꯥꯛꯄ ꯃꯌꯥꯝ, ꯅꯤꯡꯊꯧ ꯃꯌꯥꯝ ꯆꯥꯛ ꯆꯥꯃꯤꯟꯅꯕ ꯐꯥꯎꯗ ꯂꯥꯛꯈꯤꯗꯦ꯫ ꯃꯇꯝ ꯈꯔ ꯂꯩꯔꯒ ꯑꯩꯈꯣꯏ ꯆꯠꯄ ꯌꯥꯗꯦ, ꯑꯩꯈꯣꯏ ꯀꯧꯕꯤꯔꯅꯨ ꯍꯥꯏꯈꯤ꯫ ꯑꯗꯨꯅꯗꯤ ꯃꯣꯏꯔꯥꯡꯒꯤ ꯑꯗꯨꯒꯨꯝꯕ ꯈꯨꯗꯣꯡꯆꯥꯕꯗꯨ ꯂꯩꯈꯤꯗ꯭ꯔꯦ꯫ ꯈꯨꯗꯣꯡꯆꯥꯕꯗꯨ ꯐꯪꯗꯦ꯫ ꯆꯍꯤ ꯀꯌꯥꯃꯨꯛ ꯂꯩꯕꯤꯔꯝꯃꯤ ꯇꯃꯦꯡꯂꯣꯡ? ꯆꯍꯤ ꯑꯃꯈꯛꯇꯅꯤ꯫ ꯑꯗꯩ ꯇꯃꯦꯡꯂꯣꯡꯒꯤ ꯃꯇꯨꯡꯗꯒꯤ ꯀꯔꯣꯝꯗ ꯑꯃꯨꯛ ꯂꯥꯛꯈ꯭ꯔꯦ? ꯇꯃꯦꯡꯂꯣꯡꯒꯤ ꯆꯍꯤ ꯑꯃ ꯂꯩꯕꯁꯦ ꯀꯔꯤꯒꯤꯅꯣ ꯇꯦꯟꯁꯤꯜꯂꯛꯏꯁꯦ ꯑꯩꯅ ꯈꯟꯕꯗ, ꯑꯦꯝꯕꯨꯁ ꯇꯧꯕ ꯃꯇꯨꯡꯁꯦ, ꯃꯁꯤꯗ ꯑꯩꯉꯣꯟꯗꯁꯨ ꯍꯥꯠꯀꯅꯤ ꯍꯥꯏꯅ ꯆꯦ ꯊꯦꯠꯂꯦ ꯑꯩꯉꯣꯟꯗ꯫ ꯑꯣ, ꯊ꯭ꯔꯦꯠ ꯑꯃ ꯂꯥꯛꯑꯦꯕ꯫ ꯊ꯭ꯔꯦꯠ ꯑꯃ ꯂꯥꯛꯑꯦ꯫ ꯆꯦ ꯊꯦꯠꯂꯦ ꯂꯝꯕꯤꯗ, ꯎꯈꯣꯡꯗ, ꯎꯗ, ꯄꯣꯁꯇ꯫ ꯍꯥꯏꯔꯤꯕ ꯅꯤꯄꯥꯁꯦ CO ꯑꯣꯏꯔꯤꯁꯦ, ꯃꯥꯅ ꯉꯔꯥꯡ ꯅꯍꯥꯟ ꯐꯨꯗꯅ ꯈꯣꯠꯇꯅ ꯆꯔꯆꯀ ꯊꯨꯒꯥꯏꯔꯝꯕꯁꯦ, ꯃꯥ ꯍꯥꯟꯅ, ꯃꯥ ꯍꯥꯠꯀꯗꯕꯅꯤ ꯍꯥꯏꯅ ꯆꯦ ꯑꯃ ꯊꯣꯛꯑꯦ꯫ ꯑꯁ, ꯃꯁꯤꯗꯤ ꯀꯥꯞꯅꯗꯅ ꯍꯥꯠꯅꯗꯅ ꯀꯩ ꯀꯥꯟꯅꯒꯗꯕꯅꯣ? ꯑꯩ ꯍꯜꯂꯛꯄꯅ ꯐꯠꯇꯥꯔꯦ ꯍꯥꯏꯅ ꯏꯝꯐꯥꯜꯗ ꯂꯥꯛꯑꯦ꯫ ꯏꯝꯐꯥꯜꯗ ꯂꯥꯛꯄꯁꯦ ꯒꯥꯔꯤ ꯑꯅꯤꯈꯛ ꯂꯥꯛꯑꯦ, ꯑꯩ ꯒꯥꯔꯤꯒ ꯑꯍꯨꯝꯈꯛ ꯂꯥꯛꯑꯦ꯫ ꯇꯥꯟꯅꯔꯛꯑꯦꯕ ꯃꯣꯏꯅ꯫ ꯑꯗꯨꯐꯥꯎꯗ, ꯊꯣꯛꯂꯛꯐꯥꯎꯗ ꯇꯥꯟꯅꯔꯛꯑꯦ? ꯇꯥꯟꯅꯔꯛꯑꯦꯕ꯫ ꯑꯁꯤ ꯆꯠꯈ꯭ꯔꯦ ꯍꯥꯏꯅ ꯈꯪꯉꯒ ꯍꯥꯠꯍꯧꯕꯅ ꯐꯩ ꯀꯥꯏꯅ ꯈꯜꯂꯒ ꯃꯣꯏ ꯇꯥꯟꯅꯔꯦꯕ ꯒꯥꯔꯤ ꯑꯅꯤ ꯑꯍꯨꯝꯗ꯫ ꯃꯣꯇꯣꯔ ꯁꯥꯏꯀꯜꯅꯤ ꯇꯥꯟꯅꯔꯤ, ꯕꯨꯂꯦꯠꯅꯤ꯫ ꯇꯥꯟꯅꯔꯛꯑꯦ꯫ ꯇꯨꯡꯒꯤ ꯁꯤꯐꯥꯏꯁꯤꯅ ꯁꯦꯠꯇ ꯍꯥꯏꯔꯛꯑꯦ, "ꯁꯥꯔ, ꯁꯨꯃꯥꯏꯅ ꯇꯧꯅ ꯃꯣꯏ ꯇꯥꯟꯅꯔꯛꯄ ꯃꯥꯜꯂꯦ꯫ ꯑꯗꯨ ꯑꯣꯏꯔꯗꯤ ꯁꯨꯃꯥꯏꯅ ꯇꯧꯔꯣ, ꯅꯣꯏ ꯂꯩꯊꯣꯛꯑꯒ ꯒꯣꯂꯥꯏꯗ ꯂꯩꯌꯨ, ꯅꯁꯛ ꯎꯍꯟꯒꯅꯨ꯫ ꯒꯣꯂꯥꯏꯒꯤ ꯅꯥꯀꯟ ꯅꯥꯀꯟꯗ ꯅꯣꯏ ꯑꯦꯝꯕꯨꯁ ꯇꯧꯔ, ꯑꯦꯝ ꯇꯧꯔꯒ ꯂꯩꯌꯨ꯫ ꯀꯔꯤꯒꯨꯝꯕ ꯍꯦꯟꯖꯤꯜꯂꯗꯤ ꯀꯥꯞꯀꯗꯕꯅꯤ, ꯑꯗꯨꯒ ꯍꯦꯟꯖꯤꯜꯂꯛꯇ꯭ꯔꯒꯗꯤ ꯀꯥꯞꯄꯨꯅꯨ" ꯍꯥꯏꯔ ꯏꯟꯁꯇ꯭ꯔꯛꯁꯟ ꯄꯤꯔꯒ ꯊꯝꯃꯦ꯫ ꯑꯗꯨꯒꯤ ꯑꯩꯁꯨ ꯒꯣꯂꯥꯏ ꯑꯃꯗ ꯂꯩꯔꯦ꯫ ꯒꯣꯂꯥꯏ ꯑꯃꯗ ꯂꯩꯔꯒ ꯑꯩꯅ ꯒꯣꯂꯥꯏꯗ ꯈꯤꯇꯪ ꯊꯣꯛꯑꯒ ꯌꯦꯡꯀꯥꯟꯗ ꯃꯣꯇꯣꯔ ꯁꯥꯏꯀꯜ ꯇꯣꯡꯕ ꯃꯤ ꯑꯅꯤ ꯂꯥꯛꯑꯦ꯫ ꯃꯤ ꯑꯍꯨꯝ ꯑꯍꯨꯝ ꯇꯣꯡꯉꯦ꯫ ꯑꯩꯈꯣꯏ ꯇꯥꯟꯅꯔꯛꯄꯅꯦ ꯑꯩ ꯈꯪꯉꯦ꯫ ꯑꯗ ꯑꯩꯅ ꯔꯤꯚꯣꯜꯚꯔ ꯁꯠꯇꯣꯛꯑꯒ ꯃꯊꯛꯇ ꯕ꯭ꯂꯦꯡ ꯐꯥꯌꯔ ꯇꯧꯋꯦ꯫ ꯑꯗꯨ ꯈꯨꯠ ꯂꯩꯈꯠꯂꯒ, "ꯀꯝ ꯑꯣꯟ ꯍꯤꯌꯔ, ꯂꯥꯛꯑꯣ, ꯂꯥꯛꯑꯣ, ꯁꯤꯗ ꯆꯪꯉꯣ" ꯍꯥꯏꯅ ꯀꯧꯕꯗꯗꯤ ꯑꯗꯨꯝ ꯍꯟꯈ꯭ꯔꯦ ꯃꯣꯏ꯫ ꯀꯤꯔꯦꯕ ꯃꯣꯏ ꯀꯩꯁꯨ꯫ ꯃꯣꯏ ꯁꯤꯅꯤꯡꯕ ꯅꯠꯇꯕꯅꯤꯅ꯫ ꯑꯩꯈꯣꯏꯗꯤ ꯑꯦꯝꯕꯨꯁ ꯇꯧꯔꯒ ꯂꯨꯝꯅ ꯂꯩꯔꯝꯅꯤ ꯅꯥꯀꯟꯗꯨꯗ꯫ ꯒꯥꯔꯤ ꯑꯍꯨꯝꯒꯤ ꯁꯤꯐꯥꯏꯅꯤ꯫ ꯑꯗꯨ ꯃꯣꯏ ꯍꯜꯂꯒ ꯑꯗꯨꯝ ꯆꯠꯈ꯭ꯔꯦ, ꯑꯦꯝꯕꯨꯁ ꯇꯧꯔꯛꯇ꯭ꯔꯦ, ꯑꯗꯨꯝ ꯆꯠꯈ꯭ꯔꯦ꯫ ꯑꯗꯩ ꯏꯝꯐꯥꯜ ꯌꯧꯔꯦ꯫ ꯑꯩꯅ ꯍꯥꯏꯔꯦ, ꯈꯕꯔꯗꯁꯨ ꯀꯔꯤꯁꯨ ꯑꯦꯝꯕꯨꯁ ꯇꯧꯔꯦ, ꯑꯗꯨ ꯇꯧꯔꯦ, ꯃꯤ ꯇꯔꯦꯠ ꯁꯤꯔꯦ, ꯑꯗꯨ ꯄꯩꯁꯥꯗꯤ ꯃꯨꯟꯈꯤꯗ꯭ꯔꯦ, ꯂꯣꯏ ꯌꯥꯎꯔꯕꯅꯤꯅ꯫ ꯑꯩꯅ ꯑꯣꯐꯤꯁꯥꯔꯁꯤꯡꯗ ꯍꯥꯏꯖꯔꯦ, "ꯁꯨꯃꯥꯏꯅ ꯇꯧꯅ ꯑꯩꯕꯨ ꯍꯥꯠꯀꯅꯦꯅ ꯊ꯭ꯔꯦꯇꯟ ꯇꯧꯔꯦ, ꯃꯁꯤ ꯑꯩ ꯌꯥꯔꯗꯤ ꯑꯃꯨꯛ ꯍꯟꯅ ꯊꯥꯕꯤꯔꯅꯨ, ꯑꯇꯣꯞꯄ ꯃꯐꯝꯗ ꯑꯗꯨꯝ ꯊꯥꯕꯤꯔꯣ" ꯍꯥꯏꯔꯒ ꯑꯗꯨꯝ ꯇꯃꯦꯡꯂꯣꯡꯗ ꯑꯗꯨꯝ ꯆꯍꯤ ꯑꯃꯈꯛ ꯂꯩꯔꯝꯃꯒ ꯇꯃꯦꯡꯂꯣꯡꯗ ꯇꯣꯛꯈ꯭ꯔꯦ꯫ ꯂꯩꯈꯤꯗ꯭ꯔꯦ꯫ ꯑꯗꯨꯒꯤ ꯃꯇꯨꯡꯒꯤ ꯄꯣꯁꯇꯤꯡ ꯀꯔꯣꯝꯗ ꯇꯥꯔꯦ? ꯑꯗꯨꯒꯤ ꯃꯇꯨꯡꯗꯗꯤ ꯃꯣꯔꯦꯗ ꯇꯥꯔꯦꯅꯦ꯫ ꯑꯦꯗꯤꯁꯅꯦꯜ SP ꯑꯣꯏꯅ ꯀꯥꯔꯦ꯫ ꯆꯥꯟꯗꯦꯜ ꯗꯤꯁꯇ꯭ꯔꯤꯛꯇ? ꯆꯥꯟꯗꯦꯜ ꯗꯤꯁꯇ꯭ꯔꯤꯛꯇ, ꯃꯣꯔꯦꯗ꯫ ꯃꯣꯔꯦꯗ ꯑꯦꯗꯤꯁꯅꯦꯜ SPꯁꯦ ꯑꯩꯅ ꯑꯍꯥꯟꯕꯅꯤ꯫ ꯂꯩꯔꯝꯗꯦ, ꯑꯦꯗꯤꯁꯅꯦꯜ SP ꯃꯣꯔꯦ ꯍꯥꯏꯁꯤ ꯂꯩꯔꯝꯗꯦ꯫ ꯃꯇꯝꯗꯣ ꯔꯤꯁꯥꯡ ꯀꯩꯁꯤꯡ ꯁꯥꯍꯦꯕꯅ ꯆꯤꯐ ꯃꯤꯅꯤꯁꯇꯔꯅꯤ꯫ ꯑꯗ ꯑꯩꯅ ꯆꯪꯉꯒ ꯍꯥꯏꯔꯦ, "ꯁꯥꯔ, ꯁꯨꯃꯥꯏ ꯁꯨꯃꯥꯏꯅ ꯇꯧꯗꯅ ꯃꯣꯔꯦꯗ ꯑꯦꯗꯤꯁꯅꯦꯜ SP ꯗꯔꯀꯥꯔ ꯂꯩ꯫ ꯃꯣꯔꯦꯁꯤ ꯕꯤꯖꯤꯅꯦꯁ ꯁꯦꯟꯇꯔꯁꯨ ꯃꯣꯔꯦꯅꯤ, ꯃꯤꯁꯤꯡꯁꯨ ꯃꯣꯔꯦꯅꯤ꯫ ꯆꯥꯟꯗꯦꯜꯗꯗꯤ SPꯁꯨ ꯂꯩꯔꯦ, ꯑꯦꯗꯤꯁꯅꯦꯜ SPꯁꯨ ꯂꯩꯔꯦ, ꯑꯗꯨꯗꯒꯤ DSPꯁꯨ ꯂꯩꯔꯦ, OCꯁꯨ ꯂꯩꯔꯦ꯫ ꯆꯥꯟꯗꯦꯜꯗꯩꯅ ꯃꯣꯔꯦ ꯐꯥꯎꯗꯤ ꯌꯥꯝ ꯂꯥꯞꯄꯦ, ꯔꯁ ꯇꯧꯕꯁꯨ ꯊꯦꯡꯉꯅꯤ꯫ ꯑꯗꯨ ꯑꯦꯛꯇꯤꯚꯤꯇꯤꯁꯨ ꯆꯥꯟꯗꯦꯜꯗ ꯑꯃꯠꯇ ꯂꯩꯇꯦ꯫ ꯑꯦꯛꯇꯤꯚꯤꯇꯤꯁꯤ ꯃꯣꯔꯦꯅꯤ, ꯆꯥꯟꯗꯦꯜ ꯗꯤꯁꯇ꯭ꯔꯤꯛ ꯍꯥꯏꯕꯒꯤ ꯋꯥꯅꯤ꯫ ꯑꯗꯨꯗꯤ ꯑꯁꯣꯝꯗ ꯍꯥꯡꯉꯤꯁꯤ ꯃꯦꯟꯕ ꯑꯣꯏꯅ ꯑꯦꯗꯤꯁꯅꯦꯜ SP ꯑꯃꯇꯪ ꯍꯥꯞꯄꯤꯕ ꯄꯥꯝꯃꯤ꯫ ꯌꯥꯔꯒꯗꯤ ꯑꯩ ꯑꯦꯗꯤꯁꯅꯦꯜ SP ꯀꯥꯔꯕꯅꯤꯅ ꯃꯣꯔꯦꯗ ꯑꯃꯨꯛꯇꯪ ꯊꯥꯕꯤꯌꯨ꯫ ꯑꯗꯨꯒ ꯕꯤꯖꯤꯅꯦꯁ ꯁꯦꯟꯇꯔꯗ ꯑꯩ ꯀꯟꯇ꯭ꯔꯣꯜ ꯇꯧꯕ ꯄꯥꯝꯃꯤ꯫ ꯕ꯭ꯂꯦꯛꯀꯤꯕꯨ ꯑꯣꯏꯔꯣ, ꯑꯃꯒꯤꯕꯨ ꯑꯣꯏꯔꯣ, ꯅꯝꯕꯔ 4ꯒꯤꯕꯨ ꯑꯣꯏꯔꯣ, ꯑꯗꯨ ꯀꯟꯇ꯭ꯔꯣꯜ ꯇꯧꯕ ꯗꯔꯀꯥꯔ ꯂꯩ꯫ ꯆꯨꯝꯃꯤꯅꯦ ꯅꯪꯅ ꯍꯥꯏꯕ꯫ SPꯁꯨ, ꯑꯦꯗꯤꯁꯅꯦꯜ SPꯁꯨ, OCꯁꯨ ꯂꯣꯏꯅ ꯗꯤꯁꯇ꯭ꯔꯤꯛ ꯍꯦꯗꯀ꯭ꯋꯥꯔꯇꯔꯗ ꯂꯩꯔꯦ꯫ ꯍꯦꯗꯀ꯭ꯋꯥꯔꯇꯔ ꯂꯩꯔꯦ꯫ ꯃꯣꯔꯦꯗ ꯏꯍꯥꯡ ꯍꯥꯡꯉꯦ꯫ ꯃꯣꯔꯦꯗ OCꯗꯨꯅ ꯀꯟꯇ꯭ꯔꯣꯜ ꯇꯧꯕ ꯉꯝꯃꯣꯏ꯫ ꯅꯪ ꯍꯥꯏꯕ ꯆꯨꯝꯃꯤ ꯍꯥꯏꯗꯅ ꯃꯥꯅ ꯁꯤꯟꯕꯤꯔꯒ ꯑꯗꯨꯒꯤ ꯍꯦꯛ ꯊꯥꯗꯨꯗ ꯑꯦꯗꯤꯁꯅꯦꯜ SP ꯃꯣꯔꯦ ꯍꯥꯏꯅ ꯑꯩꯁꯦ ꯊꯥꯔꯒ ꯃꯣꯔꯦꯗ ꯂꯩꯈꯤ꯫ ꯑꯗꯣ ꯃꯁꯛ ꯊꯣꯛꯄ ꯑꯩꯈꯣꯏꯒꯤ ꯈꯤꯇꯪ ꯑꯣꯖꯥꯅ ꯅꯤꯡꯁꯤꯡꯕꯤꯕ ꯊꯧꯗꯣꯛ ꯋꯥꯊꯣꯛ ꯃꯇꯥꯡ ꯃꯇꯥꯡ ꯀꯃꯥꯏ ꯀꯃꯥꯏ ꯇꯧꯕ ꯂꯩ? ꯃꯗꯩꯗꯨꯗ ꯑꯍꯥꯟꯕ ꯑꯩꯅ ꯃꯔꯨ ꯑꯣꯏꯕꯁꯤ ꯑꯩꯅ ꯈꯟꯕꯗ ꯈꯨꯗꯦꯡ ꯊꯥꯕꯤ ꯍꯥꯏꯅ ꯑꯃ ꯂꯩꯔꯤꯁꯦ꯫ ꯃꯁꯤꯗꯩꯗ ꯃꯅꯤꯄꯨꯔꯒꯤ ꯂꯂꯣꯟ ꯏꯇꯤꯛ ꯇꯧꯕ ꯒꯥꯔꯤꯁꯦ ꯃꯣꯏꯅ ꯐꯥꯔꯒ, ꯐꯥꯔꯒ, ꯐꯥꯔꯒ ꯄꯨꯡ 2-3, 2-3 ꯊꯝꯕꯁꯦ ꯇꯧꯏ꯫ ꯄꯨꯂꯤꯁ ꯑꯣꯏꯒꯦ ꯑꯣꯏꯔꯣ ꯑꯣꯏꯔꯣꯏ, ꯇꯣꯝꯕꯗꯨꯗ ꯐꯥꯕ ꯍꯥꯏꯔꯒ ꯊꯝꯃꯒ ꯄꯩꯁꯥ ꯄꯤꯔ ꯊꯥꯗꯣꯛꯄ, ꯄꯣꯠ ꯃꯨꯜꯍꯧꯕꯁꯤ ꯃꯣꯏꯒꯤ ꯊꯕꯛ ꯑꯣꯏꯅ ꯇꯧꯔꯝꯃꯤ ꯃꯇꯝꯁꯤꯗ꯫ ꯑꯗꯨ ꯇꯧꯕꯗ ꯑꯩꯅ ꯎꯗꯤ ꯑꯗꯨꯝ ꯎꯏ꯫ ꯃꯇꯝꯗꯨꯗ ꯑꯩꯅ ꯇꯥꯕꯗ ꯑꯩꯈꯣꯏꯒꯤ ꯃꯤꯅꯤꯁꯇꯔ ꯑꯣꯏꯔꯝꯕ ꯂꯝꯂꯥꯏꯔꯣꯝꯗꯒꯤ ꯄꯥꯕꯨꯡ ꯄꯔꯤꯖꯥꯠ ꯍꯧꯖꯤꯛ ꯂꯩꯈꯤꯗ꯭ꯔꯦ꯫ ꯑꯗꯒꯤ ꯃꯤꯅꯤꯁꯇꯔ ꯑꯣꯏꯕ ꯀꯨꯝꯕꯤ ꯃꯪꯒꯤ, ꯃꯇꯝꯗꯨ ꯃꯤꯅꯤꯁꯇꯔ ꯉꯥꯛꯇꯅꯤ꯫ ꯃꯣꯏꯁꯨ ꯃꯌꯥꯝ ꯄꯔꯦꯡ ꯂꯦꯡꯗ ꯐꯥꯔꯒ, ꯀꯟꯁꯇꯦꯕꯜ ꯑꯃꯅꯤꯅ, ꯑꯁꯥꯝ ꯔꯥꯏꯐꯜ ꯀꯟꯁꯇꯦꯕꯜ ꯑꯃꯅꯤꯅ ꯍꯧꯒꯠꯐꯝꯗ ꯃꯅꯥ ꯄꯥꯏꯔꯒ ꯂꯦꯞꯈꯠꯂꯣ, ꯍꯧꯒꯠꯂꯣ ꯇꯧꯕꯤ ꯇꯧꯏ ꯍꯥꯏ ꯇꯥꯏ꯫ ꯑꯗꯨꯒꯤ ꯃꯇꯝꯁꯦ ꯑꯗꯨꯛꯀꯤ ꯃꯇꯤꯛ ꯑꯣꯠꯂꯦ ꯃꯣꯏꯅ꯫ ꯑꯗꯨ ꯒꯥꯔꯤ 100, 200, 300ꯁꯤ ꯄꯔꯦꯡ ꯂꯦꯡꯉꯤꯅꯤꯀꯣ꯫ ꯃꯣꯔꯦꯔꯣꯝꯗꯒꯤ ꯆꯪꯕꯁꯨ ꯊꯤꯡꯕ, ꯏꯝꯐꯥꯜꯗꯒꯤ ꯂꯥꯛꯄꯁꯨ ꯊꯤꯡꯉꯕ, ꯃꯣꯏꯅ ꯊꯥꯗꯣꯛꯅꯤꯡ ꯀꯥꯟ ꯊꯥꯗꯣꯛꯄ꯫ ꯂꯂꯣꯟꯕꯤꯒꯁꯤ ꯌꯥꯝ ꯋꯥꯅꯈꯤ꯫ ꯑꯗꯨꯒꯤ ꯃꯇꯝꯗꯨꯗ ꯑꯩꯁꯤ ꯅꯣꯡꯃ ꯑꯗꯨꯒꯤ ꯇꯥꯏꯃꯤꯡꯗꯨꯗ ꯃꯣꯔꯦꯗ ꯗ꯭ꯔꯒ ꯂꯂꯣꯟꯕ ꯐꯥꯕ ꯅꯤꯄꯥ ꯑꯅꯤꯈꯛ ꯖꯦꯜꯗ ꯊꯥꯖꯤꯜꯂꯨ ꯍꯥꯏꯅ ꯑꯩꯅ ꯊꯥꯈꯤꯕ꯫ ꯑꯩꯅ ꯃꯇꯝꯗ ꯑꯦꯗꯤꯁꯅꯦꯜ SP ꯃꯣꯔꯦꯅꯤ꯫ ꯑꯗꯨ ꯊꯥꯈ꯭ꯔꯤꯁꯤꯅ ꯃꯣꯔꯦꯒꯤ OC ꯑꯣꯏꯔꯤꯕꯁꯤꯒ SI ꯁꯦꯀꯦꯟ OCꯁꯤꯒꯅꯤ꯫ OCꯁꯤ ꯁꯅꯥꯖꯥꯎꯕ ꯀꯧꯋꯦ, ꯌꯥꯝ ꯃꯔꯤꯟ ꯐꯕ ꯊꯧꯅꯥ ꯂꯩꯕ ꯅꯤꯄꯥ ꯑꯃꯅꯤ꯫ ꯃꯥ ꯍꯧꯖꯤꯛ ꯄꯦꯟꯁꯤꯟ ꯐꯪꯉꯝꯃꯅꯤ, ꯄꯦꯟꯁꯤꯟ ꯐꯪꯈ꯭ꯔꯦ ꯍꯥꯏꯅ ꯈꯜꯂꯤ꯫ ꯑꯗꯨꯒ ꯁꯦꯀꯦꯟ OCꯗꯤ ꯍꯧꯖꯤꯛ DSP ꯑꯣꯏꯔꯒ ꯂꯩ ꯍꯥꯏꯅ ꯇꯥꯏ꯫ ꯃꯃꯤꯡꯗꯣ ꯑꯩ ꯀꯥꯎꯔꯦ, ꯀꯨꯏꯔꯕꯅꯤꯅ꯫ ꯃꯕꯥꯅꯤꯗꯨ ꯖꯦꯜꯗ ꯃꯤ ꯑꯅꯤ ꯊꯥꯔꯨꯔꯣꯅ ꯄꯨꯈ꯭ꯔꯦ꯫ ꯀꯣꯔꯠꯀꯤ ꯑꯌꯥꯕ ꯌꯥꯎꯔꯒ ꯀꯣꯔꯠꯇꯒꯤ ꯁꯣꯏ ꯂꯧꯔꯒ ꯖꯦꯜ ꯊꯥꯒꯗꯕꯅꯤ꯫ ꯄꯨꯡ 11, 12 ꯇꯥꯔꯛꯄ ꯑꯗꯨꯋꯥꯏꯗ ꯑꯩꯅ ꯁꯦꯠꯇ ꯍꯪꯉꯦ꯫ ꯃꯇꯝ ꯁꯦꯠ ꯑꯅ ꯑꯃ ꯇꯧꯅꯔꯝꯃꯦ, ꯄꯨꯂꯤꯁ ꯒꯥꯔꯤꯗ ꯌꯥꯎꯕꯤ ꯑꯃ꯫ ꯑꯗ ꯁꯦꯠꯇ ꯍꯪꯉꯦ, "ꯍꯧꯖꯤꯛ ꯁꯅꯥꯖꯥꯎꯕ ꯁꯥꯍꯦꯕ ꯅꯪꯒ ꯑꯩꯈꯣꯏꯒꯤ ꯁꯦꯀꯦꯟ OC ꯃꯃꯤꯡꯗꯣ ꯍꯦꯛꯇ ꯀꯥꯎꯏꯅꯦ꯫ ꯃꯇꯝꯗꯨꯒꯤ? ꯃꯇꯝꯗꯨꯒꯤ꯫ ꯅꯣꯏ ꯖꯦꯜ ꯊꯥꯖꯤꯜꯂꯕ꯭ꯔꯥ?" ꯍꯥꯏꯅ꯫ "ꯑꯦ, ꯁꯥꯔ, ꯀꯗꯥꯏ ꯖꯦꯜ ꯊꯥꯖꯤꯟꯕꯅꯣ? ꯈꯨꯗꯦꯡ ꯊꯥꯕꯤꯗ ꯑꯁꯥꯝ ꯔꯥꯏꯐꯜꯅ ꯐꯥꯗꯅ ꯉꯁꯥꯏꯗꯩ ꯂꯩꯔꯤ꯫" "ꯑꯦ, ꯑꯗꯨ ꯀꯨꯏꯅ ꯐꯥꯕꯗꯨ ꯅꯣꯏꯗ ꯍꯥꯏ ꯌꯥꯗꯕ꯭ꯔꯥ?" "ꯍꯥꯏꯔꯤꯕꯅꯤ, ꯌꯥꯗꯦ꯫ ꯃꯣꯏꯒꯤ ꯀꯃꯥꯟꯗꯣꯗꯨ ꯇꯨꯝꯃꯤ ꯍꯥꯏꯅꯦ꯫ ꯃꯣꯏ ꯀꯃꯥꯟꯗꯣ ꯄꯨꯡ 10 ꯇꯥꯔꯦ ꯍꯧꯒꯠꯇ꯭ꯔꯤ꯫ ꯃꯣꯏ ꯀꯃꯥꯟꯗꯣꯗꯨ ꯆꯤꯡ ꯃꯆꯥ ꯑꯃꯗ ꯈꯤꯇꯪ ꯇꯣꯡꯈꯠꯄ ꯑꯃꯗ ꯇꯨꯝꯃꯤ ꯂꯩꯌꯦ ꯃꯥꯏ ꯌꯨꯝꯗꯣ꯫ ꯑꯗꯨꯗ ꯇꯨꯝꯃꯦꯅ ꯆꯩꯗꯨ ꯐꯩ ꯂꯩꯔꯦ꯫ ꯑꯩꯈꯣꯏ ꯆꯠꯄ ꯌꯥꯗ꯭ꯔꯦ, ꯒꯥꯔꯤ 300-400ꯅꯤ ꯄꯩꯔꯤꯁꯦ꯫ ꯑꯗꯨꯗ ꯁꯤ ꯂꯩꯔꯦ, "ꯉꯥꯏꯈꯣ, ꯑꯗꯨꯗꯤ ꯅꯣꯏ ꯑꯗꯨꯝ ꯂꯩꯔꯝꯃꯣ꯫ ꯅꯕꯥꯅꯤ ꯁꯦꯀꯦꯟ ꯑꯣꯁꯤꯒ ꯅꯕꯥꯅꯤ ꯑꯩ ꯂꯥꯛꯀꯦ, ꯂꯩꯔꯝꯃꯨꯀꯣ꯫ ꯑꯩ ꯂꯥꯛꯇ꯭ꯔꯤꯐꯥꯎ ꯉꯥꯏꯔꯝꯃꯣ꯫ ꯉꯥꯏꯍꯜꯂ ꯑꯩ ꯂꯥꯛꯀꯅꯤ" ꯇꯧꯔ ꯑꯩꯅ ꯁꯣꯝꯗ ꯒꯥꯔꯤ ꯑꯃꯅꯤ ꯔꯦꯗꯤ ꯇꯧꯔꯒ ꯑꯩ ꯒꯥꯔꯤꯗꯨꯒ ꯑꯇꯣꯞꯄ ꯖꯤꯞꯁꯤ ꯑꯅꯤ, ꯖꯤꯞ ꯑꯅꯤꯈꯛꯀ ꯁꯤꯐꯥꯏ ꯃꯉꯥ ꯃꯉꯥ ꯇꯣꯡꯉ ꯁꯤꯐꯥꯏ 15, ꯑꯩꯒ ꯊꯥꯔꯒ ꯁꯤꯐꯥꯏ 16ꯁꯦ ꯊꯧꯔꯛꯑꯦ꯫ ꯈꯨꯗꯦꯡ ꯊꯥꯕꯤ ꯆꯩ ꯁꯨꯃꯥꯏꯅ ꯍꯥꯏꯔꯦ ꯂꯩꯔꯝꯃꯤ, ꯒꯥꯔꯤ 100, 600, 200 ꯁꯣꯝꯗ ꯊꯥꯡ ꯊꯠꯂꯒ ꯂꯩꯔꯝꯃꯤ꯫ ꯑꯩꯅ ꯒꯥꯔꯤ ꯗ꯭ꯔꯥꯏꯚꯔꯁꯤꯗ "ꯊꯧꯖꯤꯜꯂꯨ, ꯕꯣꯡ ꯊꯨꯒꯥꯏꯌꯨ, ꯑꯗꯨꯒ ꯃꯊꯛꯀꯤ ꯃꯥꯒꯤ ꯀꯃꯥꯟꯗꯔ ꯂꯩꯔꯤꯕ ꯆꯤꯡꯗꯣ ꯊꯧꯒꯠꯂꯨ" ꯍꯥꯏꯅ ꯇꯧꯔꯒ ꯗꯣꯡ ꯂꯥꯎꯅ ꯊꯨꯒꯥꯏꯔꯦ ꯒꯥꯔꯤ ꯆꯤꯡꯁꯤ, ꯃꯥꯏ ꯆꯩꯗꯨ ꯇꯦꯛꯑꯦ, ꯁ꯭ꯇꯣꯞ ꯒꯦꯠ ꯍꯥꯏꯅ ꯇꯧꯔꯤꯗꯣ꯫ ꯃꯊꯛꯇ ꯗꯥ ꯃꯥꯏ ꯃꯥꯡꯒꯣꯟꯗ ꯊꯧꯒꯠꯂꯦ, ꯆꯤꯡ ꯃꯆꯥ ꯑꯅꯦꯝꯕꯅꯤ ꯈꯨꯗꯦꯡ ꯊꯥꯕꯤ ꯇꯧꯔꯤꯗꯣ꯫ ꯑꯗꯨ ꯑꯩꯅ ꯕꯥ ꯂꯥꯎꯅ ꯒꯥꯔꯤ ꯆꯣꯡꯊꯔꯒ ꯖꯤꯞꯁꯤ ꯃꯥꯏ ꯊꯣꯡꯒꯥꯟꯗ, ꯃꯥꯏ ꯊꯣꯡꯖꯤꯟꯗꯨ ꯌꯧꯔꯦ꯫ ꯑꯩꯅ ꯗꯪ ꯗꯪ ꯊꯤꯜꯂꯦ ꯔꯤꯚꯣꯜꯚꯔ ꯃꯅꯤꯡꯁꯤꯅ, "ꯊꯣꯡ ꯍꯥꯡꯗꯣꯛ, ꯊꯣꯡ ꯍꯥꯡꯗꯣꯛ, ꯊꯣꯡ ꯍꯥꯡꯗꯣꯛ"꯫ ꯃꯥꯁꯤ ꯃꯃꯤꯠ ꯃꯅꯥ ꯎꯏꯔꯤ ꯎꯏꯔꯤꯗꯅ, ꯕ꯭ꯂꯔꯤ ꯑꯥꯏ, ꯃꯃꯤꯠ ꯉꯥꯡꯂꯤ ꯉꯥꯡꯂꯤ ꯇꯧꯔꯒ ꯍꯧꯖꯤꯛ ꯃꯩ ꯍꯧꯒꯠꯂꯛꯄ ꯃꯑꯣꯡꯗ ꯊꯧꯒꯠꯂꯦ, ꯍꯧꯒꯠꯂꯦ꯫ "ꯀꯅꯥꯅꯣ ꯊꯣꯡ ꯍꯥꯡꯗꯣꯛꯑꯦ, ꯊꯣꯡ ꯊꯤꯜꯂꯛꯏꯗꯣ?" ꯀꯥꯏꯅ ꯍꯥꯏ꯫ ꯑꯩꯅ ꯃꯉꯛꯁꯤ ꯇꯥꯞ ꯂꯥꯎ ꯄꯥꯏꯔꯦ, ꯔꯤꯚꯣꯜꯚꯔ ꯃꯈꯣꯡ ꯅꯝꯃꯒ, "ꯅꯪ ꯀꯔꯤꯒꯤꯅꯣ ꯉꯁꯥꯏꯗꯤ ꯊꯣꯡ ꯊꯤꯡ ꯊꯝꯃꯤꯁꯤ ꯀꯔꯤꯒꯤꯅꯣ? ꯅꯪꯗꯤ ꯇꯨꯝꯃꯤ ꯍꯥꯏꯌꯦ, ꯀ꯭ꯔꯥꯏꯝꯅꯕꯨ ꯅꯪ ꯇꯨꯝꯕ ꯉꯥꯏꯕ ꯌꯥꯕ꯭ꯔꯣ? ꯀ꯭ꯔꯥꯏꯝꯗꯤ ꯑꯦꯅꯤ ꯇꯥꯏꯝꯗ ꯊꯣꯛꯀꯅꯤ꯫ ꯑꯗꯨ ꯀ꯭ꯔꯥꯏꯝ ꯅꯣꯏꯒꯤ ꯀꯃꯥꯟꯗꯔ ꯇꯨꯝꯃꯤꯅ ꯀ꯭ꯔꯥꯏꯝ ꯊꯣꯛꯄꯅꯗꯤ ꯌꯥꯔꯣꯏ꯫ ꯑꯩꯒꯤ ꯖꯦꯜꯗ ꯊꯥꯔꯣꯅ ꯆꯠꯈꯤꯕ ꯃꯤꯗꯨ ꯅꯪ ꯇꯨꯝꯃꯤꯅ ꯍꯧꯖꯤꯛ ꯑꯌꯨꯛꯀꯤ ꯄꯨꯡ 11 ꯇꯥꯐꯥꯎ ꯂꯩꯔꯦ꯫ ꯖꯦꯜꯁꯨ ꯊꯥꯕ ꯌꯥꯗ꯭ꯔꯦ꯫ ꯒꯥꯔꯤ 100-200ꯅ ꯁꯣꯔꯣꯛꯇ ꯄꯔꯦꯡ ꯅꯪ ꯂꯩꯔꯦ꯫ ꯅꯪ ꯑꯣꯏꯅ FIR ꯂꯧꯔ ꯅꯪ ꯑꯣꯏꯅ ꯍꯥꯠꯄ ꯇꯥꯕꯅꯤ꯫ ꯅꯪꯒꯤ ꯃꯤ ꯌꯥꯝꯃꯤꯅ ꯅꯪ ꯅꯥꯟꯊꯣꯛꯈꯤꯕ ꯌꯥꯏ꯫ ꯇꯧꯗꯣꯔꯤꯁꯤ ꯃꯔꯩꯅꯅꯤ ꯂꯩꯗꯣꯔꯤꯁꯤ꯫ ꯗꯤꯐꯦꯟꯁ ꯃꯤꯅꯤꯁꯇ꯭ꯔꯤꯗ ꯑꯩꯅ ꯊꯥꯅꯤ FIRꯁꯦ꯫ ꯁꯨꯃꯥꯏꯅ ꯇꯧꯗꯅ ꯕ꯭ꯂꯣꯛ ꯇꯧꯔ ꯂꯩꯔꯦ ꯍꯥꯏꯅ꯫ ꯅꯦꯁꯅꯦꯜ ꯍꯥꯏꯋꯦꯁꯦ ꯅꯪꯗꯤ ꯂꯥꯏꯅ ꯒꯕꯔꯅꯔꯅ ꯑꯃꯨꯛ ꯊꯤꯡꯕ ꯌꯥꯗꯦ꯫ ꯁꯤꯗꯤ ꯔꯨꯜꯗ ꯂꯣꯗ ꯂꯩꯕꯅꯤ꯫ ꯅꯪ ꯂꯣ ꯈꯪꯗꯕ꯭ꯔꯥ? ꯅꯪ ꯀꯔꯝꯕ ꯃꯈꯜꯒꯤ ꯑꯥꯔꯃꯤꯅꯣ ꯅꯪ ꯇꯧꯔꯤꯁꯦ?" ꯍꯥꯏꯅ ꯇꯧꯕꯗꯒꯤ, "ꯂꯥꯜꯂꯦ, ꯊꯥꯗꯣꯛꯆꯔꯒꯦ" ꯍꯥꯏ꯫ "ꯊꯥꯗꯣꯛꯑꯣ, ꯊꯥꯗꯣꯛꯄꯗꯤ ꯊꯥꯗꯣꯛꯑꯣ꯫ ꯑꯗꯨꯒ ꯃꯇꯨꯡꯗꯗꯤꯅꯦ, ꯅꯪꯒꯤ ꯃꯊꯛꯇ ꯑꯩꯅ ꯉꯁꯤ FIR ꯆꯜꯂꯅꯤ, ꯅꯪꯅ ꯍꯥꯏꯔꯁꯨ ꯌꯥꯔꯣꯏ꯫ ꯍꯣꯝ ꯃꯤꯅꯤꯁꯇꯔ, ꯗꯤꯐꯦꯟꯁ ꯃꯤꯅꯤꯁꯇꯔ ꯊꯥꯔꯅꯤ꯫ ꯑꯁꯥꯝ ꯔꯥꯏꯐꯜꯁꯤ ꯑꯁꯥꯝ ꯔꯦꯖꯤꯃꯦꯟ ꯑꯣꯏꯔꯗꯤ ꯗꯤꯐꯦꯟꯁꯀꯤ ꯃꯅꯨꯡ ꯆꯜꯂꯦꯀꯣ꯫ ꯑꯁꯥꯝ ꯔꯥꯏꯐꯜ ꯑꯣꯏꯔꯒꯅ ꯍꯣꯝꯒꯤ ꯃꯅꯨꯡ ꯆꯜꯂꯦ꯫ ꯑꯅꯤꯃꯛꯇ ꯊꯥꯒꯅꯤ, ꯅꯪ ꯐꯥꯔꯒꯗꯕꯅꯤ꯫ ꯑꯩꯅ ꯐꯥꯗꯧ ꯅꯠꯇꯦ, ꯃꯔꯩꯅ ꯐꯥꯗꯧꯔꯤꯅꯤ꯫ ꯅꯣꯏꯒꯤ ꯑꯁꯥꯝ ꯔꯥꯏꯐꯜꯅ ꯑꯥꯔꯃꯤ ꯂꯥꯛꯑꯒ ꯅꯪ ꯑꯗꯨꯝ ꯐꯥꯔꯅꯤ꯫ ꯅꯪ ꯅꯄꯨꯟꯁꯤꯒꯤ ꯂꯣꯏꯔꯕꯅꯤꯀꯣ ꯅꯪ" ꯍꯥꯏꯅ ꯍꯥꯏꯔꯒ, ꯑꯩꯇ ꯅꯠꯇꯦ, ꯃꯌꯥꯝ ꯒꯥꯔꯤ ꯐꯥꯔꯤꯁꯦ ꯂꯣꯏꯅ ꯊꯥꯗꯣꯛꯑꯣ, ꯂꯣꯏꯅ ꯊꯥꯗꯣꯛꯑꯣ꯫ ꯂꯣꯏꯅ ꯊꯥꯗꯣꯛꯑꯦ꯫ "ꯐꯔꯦ, ꯐꯔꯦ, ꯑꯗꯨꯗꯤ ꯑꯩ ꯅꯪꯗꯤ ꯔꯦꯖꯤꯁꯇꯥꯔ ꯇꯧꯔꯦ, ꯑꯗꯨ ꯑꯩ ꯆꯠꯂꯦ" ꯍꯥꯏꯗꯨꯅ ꯂꯥꯛꯈꯤ꯫ ꯑꯗꯨꯒ ꯔꯦꯖꯤꯁꯇꯥꯔ ꯇꯧꯔꯦ꯫ ꯑꯩꯅ ꯃꯣꯔꯦ OCꯗ ꯇꯧꯔꯒ ꯔꯦꯖꯤꯁꯇꯥꯔ ꯇꯧꯁꯤꯜꯂꯣ, ꯑꯗꯨꯒ FIR ꯀꯣꯄꯤꯁꯤꯅ ꯊꯥꯕ ꯌꯥꯕ ꯄꯣꯁꯇ ꯊꯥꯔꯣ, ꯗꯤꯐꯦꯟꯁ ꯃꯤꯅꯤꯁꯇꯔ ꯊꯥꯔꯣ, ꯗꯦꯜꯂꯤꯗ ꯍꯣꯝ ꯃꯤꯅꯤꯁꯇꯔ ꯊꯥꯔꯣ, ꯑꯗꯨꯅ ꯃꯁꯥꯗꯅ ꯃꯣꯇꯣꯔ ꯔꯥꯏꯗꯔ ꯑꯃ ꯇꯧꯔꯒ ꯃꯁꯥꯗ ꯄꯤꯔꯝꯃꯣ, ꯅꯪ ꯀꯃꯥꯟꯗꯔꯅꯦ ꯇꯧꯕꯗ ꯅꯪ ꯃꯊꯛꯇ FIR ꯆꯠꯂꯦ, ꯅꯪ ꯇꯧꯅꯤꯡꯕ ꯇꯧꯔꯣ, ꯅꯪ ꯑꯦꯛꯁꯟ ꯂꯧꯔꯅꯤ ꯍꯥꯏꯅ꯫ ꯐꯥꯕꯗꯤ ꯃꯣꯏꯅ, ꯑꯥꯔꯃꯤꯅ ꯐꯥꯁꯅꯨ, ꯑꯩꯈꯣꯏꯅ ꯐꯥꯕꯗꯤ ꯃꯥꯅ ꯃꯁꯤꯡ ꯌꯥꯝꯕꯅꯤꯅ ꯐꯥꯕ ꯉꯝꯃꯣꯏ, ꯅꯣꯡꯃꯩ ꯀꯥꯞꯅꯒꯦ ꯍꯥꯏꯔꯛꯀꯅꯤ ꯍꯥꯏꯅ ꯇꯧꯔ ꯊꯤꯜꯂꯨꯔꯦ꯫ ꯑꯗꯩꯗꯤ ꯃꯥꯁꯤ ꯉꯥꯎꯈ꯭ꯔꯦ꯫ ꯑꯗꯩꯗꯤ ꯃꯐꯝ ꯃꯐꯝ ꯌꯧꯔꯕꯅꯤꯅ ꯃꯥꯒꯤ ꯀꯩꯅꯣꯗꯣ, ꯕ꯭ꯔꯤꯒꯦꯗ ꯍꯦꯗꯀ꯭ꯋꯥꯔꯇꯔꯁꯤ ꯀꯛꯆꯤꯡ ꯂꯝꯈꯥꯏꯗ ꯂꯩ, ꯃꯣꯏ ꯑꯁꯥꯝ ꯔꯥꯏꯐꯜ ꯀꯟꯇ꯭ꯔꯣꯜ ꯇꯧꯔꯤꯁꯦ꯫ ꯕ꯭ꯔꯤꯒꯦꯗ ꯍꯦꯗꯀ꯭ꯋꯥꯔꯇꯔꯗꯁꯨ ꯀꯣꯄꯤꯗꯣ ꯑꯃ ꯄꯤꯁꯤꯜꯂꯨꯔꯕꯅꯤꯅ ꯃꯣꯏꯁꯦ ꯄꯥꯈꯠꯈꯤꯗꯅ ꯕ꯭ꯔꯤꯒꯦꯗ ꯍꯦꯗꯀ꯭ꯋꯥꯔꯇꯔꯁꯤꯅ ꯍꯥꯏꯔꯤꯕ ꯅꯤꯄꯥꯁꯦ ꯄꯨꯔꯒ ꯅꯣꯡꯉꯥꯜꯂꯒ ꯑꯩꯒꯤꯗ ꯂꯥꯛꯈꯤ ꯃꯣꯔꯦꯗ꯫ ꯍꯧꯖꯤꯛꯀꯤ ꯍꯥꯏꯔꯤꯕ ꯅꯤꯄꯥꯁꯦ, ꯀꯃꯥꯟꯗꯔ ꯂꯝꯕꯤꯒ ꯊꯤꯡꯉꯝꯃꯤꯕ, ꯃꯤꯅꯤꯁꯇꯔ ꯊꯤꯡꯉꯝꯃꯤꯕ, ꯊꯤꯡꯉꯝꯃꯤꯕ ꯅꯤꯄꯥꯁꯦ꯫ ꯑꯗꯒꯤ ꯑꯩꯈꯣꯏꯒꯤ ꯂꯣꯒꯤ ꯃꯇꯨꯡ ꯏꯟꯅ ꯖꯦꯜꯗ ꯊꯥꯖꯤꯟꯒꯗꯕ ꯆꯠꯈꯤꯗꯕ ꯃꯤ ꯊꯤꯡꯉꯝꯃꯤ ꯃꯌꯥꯝꯗꯣ꯫ ꯃꯌꯥꯝꯗꯣ꯫ ꯑꯗꯨꯒꯤ ꯅꯤꯄꯥꯗꯣ ꯐꯥꯔ ꯄꯨꯔꯛꯑꯦ꯫ ꯃꯥꯒꯤ ꯕ꯭ꯔꯤꯒꯦꯗ ꯍꯦꯗꯀ꯭ꯋꯥꯔꯇꯔꯗ ꯑꯣꯏꯔꯤꯕ ꯕ꯭ꯔꯤꯒꯦꯗꯤꯌꯔꯁꯤꯅ ZU ꯁꯥ ꯀꯧꯏ꯫ ꯃꯥꯅ ꯍꯥꯏꯔꯝꯃꯤ ꯃꯃꯤꯡꯁꯦ꯫ ꯃꯥꯅ ꯀꯅꯥꯅꯣꯅ ꯋꯥꯔꯤ ꯁꯥꯟꯅꯕ ꯅꯨꯃꯤꯠꯇꯨꯗ ZU ꯁꯥꯅ ꯍꯥꯏ, ꯅꯥꯁꯤꯔꯨꯗꯤꯟ ꯁꯥꯒꯤ ꯃꯌꯥꯝꯕꯅꯦ ꯍꯥꯏ꯫ ꯅꯥꯁꯤꯔꯨꯗꯤꯟ ꯁꯥꯅ ꯑꯦꯛꯇꯔ ꯑꯐꯥꯎꯕ ꯑꯃ ꯂꯩꯅ, ꯑꯩꯈꯣꯏꯒꯤ ꯃꯨꯁꯂꯤꯝꯗ꯫ ꯃꯥꯒꯤ ꯍꯦꯛ ꯄꯣꯛꯃꯤꯟꯅ ꯃꯌꯥꯝꯕꯅꯦ ꯍꯥꯏ꯫ ꯃꯥꯅ ꯍꯥꯏꯔꯦ, ZU ꯁꯥ ꯀꯧꯏ, ꯑꯩ ꯅꯥꯁꯤꯔꯨꯗꯤꯟ ꯁꯥꯒꯤ ꯃꯌꯥꯝꯕꯅꯤ ꯍꯥꯏꯅ ꯈꯪꯅꯈꯤ꯫ ꯑꯗꯣ ꯃꯥꯅ ꯍꯥꯏꯔꯦ, "ꯁꯥꯍꯦꯕ, ꯁꯨꯃꯥꯏ ꯁꯨꯃꯥꯏꯅ ꯇꯧꯗꯅ ꯑꯩꯈꯣꯏ ꯁꯤꯐꯥꯏꯗꯤ ꯂꯣ ꯈꯪꯗꯕꯅꯤ, ꯂꯣ ꯈꯪꯗꯅ ꯇꯧꯔꯕꯅꯤ, FIRꯁꯤ ꯍꯟꯗꯣꯛꯄꯤꯌꯨ꯫ ꯑꯗꯣ ꯃꯥꯅ ꯃꯄꯨꯟꯁꯤ ꯀꯥꯔꯔꯣꯏ, FIRꯁꯤ ꯇꯧꯔꯗꯤ ꯐꯥꯁꯨ ꯐꯥꯔꯔꯅꯤ, ꯑꯗꯨꯅ ꯑꯩ ꯃꯁꯥ ꯄꯨꯗꯨꯅ ꯂꯥꯛꯏꯕꯅꯤ, ꯑꯗꯨꯅ ꯍꯟꯗꯣꯛꯄꯤꯌꯨ" ꯍꯥꯏ꯫ ꯑꯗꯨꯗ ꯑꯗꯨꯗꯤ ꯀꯃꯥꯏꯅ ꯇꯧꯁꯤꯒꯦ? ꯑꯗꯨꯗꯤ ꯍꯟꯗꯣꯛꯀꯦꯗꯤ ꯍꯟꯗꯣꯛꯀꯦ, ꯑꯗꯨ ꯃꯁꯥꯅ ꯑꯩꯅ FIR ꯇꯧꯔꯕꯅꯤꯅ ꯃꯇꯨꯡꯗ ꯑꯃꯨꯛ ꯇꯧꯖꯔꯔꯣꯏ ꯍꯥꯏꯅ ꯃꯥ ꯑꯏꯕ ꯑꯃ ꯌꯥꯎꯍꯜꯂꯣ꯫ ꯑꯗꯨꯒ ꯃꯈꯥꯗꯤ ꯅꯣꯏ ꯂꯣ ꯈꯪꯗꯕꯗꯨꯗꯤ ꯂꯣ ꯈꯔ ꯗꯔꯀꯥꯔ ꯂꯩꯅꯤ꯫ ꯄꯨꯂꯤꯁꯀ ꯄꯕ꯭ꯂꯤꯛꯀ ꯀꯔꯤ ꯃꯔꯤ ꯂꯩꯅꯩ ꯃꯣꯏ ꯈꯪꯒꯗꯕꯅꯤ꯫ ꯃꯣꯏꯒꯤ ꯄꯋꯥꯔꯅ ꯀꯔꯤꯅꯣ, ꯄꯨꯂꯤꯁꯀꯤ ꯄꯋꯥꯔꯅ ꯀꯔꯤꯅꯣ, ꯄꯕ꯭ꯂꯤꯛꯀꯤ ꯄꯋꯥꯔꯅ ꯀꯔꯤꯅꯣ ꯈꯪꯒꯗꯕꯅꯤ ꯍꯥꯏꯕꯗꯒꯤ ꯑꯗꯨꯗꯤ ꯁꯥꯍꯦꯕ ꯁꯨꯃꯥꯏꯅ ꯇꯧꯔꯁꯤ, ꯅꯣꯡꯃꯥꯏꯖꯤꯡ ꯈꯨꯗꯤꯡꯒꯤ ꯑꯩꯈꯣꯏ ꯀꯃꯥꯟꯗꯔ ꯀꯩꯅꯣꯁꯦ, CO, commandant ꯁꯤꯇꯥꯗ ꯂꯩ, ꯇꯦꯡꯅꯧꯄꯜꯗ ꯂꯩ, ꯇꯃꯦꯡꯂꯣꯡꯗ ꯀꯔꯤ, ꯀꯔꯤ ꯃꯣꯏꯒꯤ ꯇꯦꯡꯅꯧꯄꯜꯗ, ꯑꯗꯒꯤ ꯁꯤꯇꯥꯗ, ꯇꯣꯉꯥꯟ ꯇꯣꯉꯥꯟꯕ ꯃꯐꯝꯗ ꯂꯩ꯫ ꯇꯣꯉꯥꯟ ꯇꯣꯉꯥꯟꯕ ꯀꯃꯥꯟꯗꯔ, CO ꯃꯔꯤ ꯃꯉꯥ ꯂꯩꯅꯦ ꯃꯥꯏ ꯃꯈꯥꯗ꯫ ꯃꯁꯤ ꯅꯣꯡꯃꯥꯏꯖꯤꯡ ꯈꯨꯗꯤꯡꯒꯤ ꯊꯥꯖꯔꯛꯑꯒꯦ, ꯅꯣꯡꯃꯥꯏꯖꯤꯡ ꯈꯨꯗꯤꯡꯒꯤ ꯍꯋꯥ ꯃꯍꯜ ꯍꯥꯏꯅ ꯃꯣꯔꯦꯒꯤ ꯑꯃ ꯂꯩ, OCꯒꯤ ꯁꯨꯃꯥꯡꯗꯨꯗ꯫ ꯃꯗꯨꯗ ꯂꯣ ꯇꯝꯕꯤꯌꯨ ꯍꯥꯏꯅ ꯂꯣ ꯇꯝꯕꯤꯈꯤ꯫ ꯂꯣꯗꯤ ꯌꯥꯝ ꯄꯥꯛ ꯆꯥꯎꯕ ꯅꯠꯇꯦ꯫ ꯑꯁꯥꯝ ꯔꯥꯏꯐꯜ ꯃꯌꯥꯝꯗꯣ꯫ ꯑꯁꯥꯝ ꯔꯥꯏꯐꯜꯒꯤ Responsibilities and Functions of the Assam Rifles, Responsibilities and Functions and Duties of Security Forces charged for the law and order situation in the state. ꯃꯣꯏꯗ ꯑꯆꯧꯕ ꯃꯇꯦꯡ ꯑꯃ ꯄꯥꯡꯈꯤ꯫ ꯑꯗꯨꯃꯥꯏꯅ ꯅꯣꯏꯅ ꯇꯧꯒꯗꯕꯅ ꯀꯔꯤꯅꯣ, ꯇꯧꯔꯣꯏꯗꯕꯅ ꯀꯔꯤꯅꯣ, ꯄꯕ꯭ꯂꯤꯛꯀꯤ ꯔꯥꯏꯠꯅ ꯀꯔꯤꯅꯣ, ꯅꯣꯏꯒꯤ ꯔꯥꯏꯠꯅ ꯀꯔꯤꯅꯣ, ꯄꯨꯂꯤꯁꯀ ꯅꯣꯏꯒ ꯂꯩꯅꯕ ꯃꯔꯤꯅ ꯀꯔꯤꯅꯣ, ꯅꯣꯏꯅ ꯄꯤꯛꯏ, ꯄꯨꯂꯤꯁꯅ ꯆꯥꯎꯏ, ꯅꯣꯏꯗꯤ ꯄꯨꯂꯤꯁꯀꯤ ꯃꯈꯥ ꯂꯩꯒꯗꯕꯅꯤ ꯍꯥꯏꯕꯒꯁꯨ ꯇꯝꯕꯤꯈꯤ꯫ ꯊꯥ 3-4 ꯑꯗꯨꯃꯥꯏꯅ ꯇꯧꯅ ꯃꯣꯔꯦꯗ ꯑꯗꯨꯒꯨꯝꯕ ꯈꯔ ꯊꯣꯛꯈꯤ꯫ ꯑꯗꯩꯗꯤ ꯃꯃꯩꯗꯗꯤꯅꯦ, ꯀꯩꯅꯣ, ꯃꯣꯏꯅ ꯍꯧꯖꯤꯛ ꯍꯥꯏꯔꯤꯕ ꯕ꯭ꯔꯤꯒꯦꯗꯤꯌꯔꯁꯤꯅ ꯁꯤꯜꯂꯒ ꯃꯣꯔꯦ OCꯒꯤ ꯒꯥꯔꯤ ꯅꯝꯕꯔ, SDPOꯒꯤ ꯒꯥꯔꯤ ꯅꯝꯕꯔ, ꯑꯦꯗꯤꯁꯅꯦꯜ SP ꯏꯁꯥꯒꯤ ꯅꯝꯕꯔ, OCꯒꯤ ꯅꯝꯕꯔꯁꯤ ꯇꯧꯔꯒ ꯆꯦ ꯊꯦꯠꯂꯦ ꯃꯣꯏꯅ꯫ ꯃꯣꯏ ꯆꯦꯛ ꯄꯣꯁꯁꯤꯡꯗ ꯁꯤ ꯒꯥꯔꯤꯁꯤ ꯂꯥꯛꯑꯗꯤ ꯑꯌꯨꯛ ꯅꯨꯡꯊꯤꯟ ꯅꯨꯃꯤꯗꯥꯡ ꯆꯦꯛ ꯇꯧꯕ ꯌꯥꯗꯦꯅ꯫ ꯑꯗꯨꯒ ꯉꯁꯥꯏ ꯈꯪꯉꯕꯅꯤꯅ꯫ ꯈꯪꯉꯕꯅꯤꯅ꯫ ꯑꯗꯨꯒ ꯃꯤ ꯃꯌꯥꯝ ꯇꯧꯔꯤꯕ ꯐꯥꯔꯒ ꯆꯦꯛ ꯇꯧꯔꯤꯗꯣ, ꯌꯥꯔꯒꯅ ꯅꯣꯏ ꯃꯦꯇꯦꯜ ꯗꯤꯇꯦꯛꯇꯔ ꯀꯔꯤꯅꯣ ꯑꯃ ꯇꯧꯔꯣ, ꯅꯠꯇ꯭ꯔꯒꯗꯤ ꯃꯤꯅꯤꯠ 10ꯗꯒꯤ ꯍꯦꯟꯅ ꯊꯝꯕ ꯌꯥꯔꯣꯏ ꯍꯥꯏꯅ ꯃꯣꯏ ꯆꯦ ꯊꯣꯛꯍꯟꯈꯤ꯫ ꯑꯗꯨꯒꯨꯝꯕ ꯑꯩꯈꯣꯏꯅ ꯄꯨꯂꯤꯁꯀꯤ ꯑꯣꯏꯅ ꯃꯥꯏ ꯄꯥꯛꯄ, ꯑꯩꯈꯣꯏꯅ ꯉꯝꯕ, ꯍꯥꯏꯕꯗꯤ ꯑꯟꯗꯔꯁ꯭ꯇꯦꯟꯗꯤꯡ ꯇꯧꯅꯕ ꯑꯃꯗꯤ ꯊꯣꯛꯈꯤ ꯃꯣꯔꯦꯗ꯫ ꯍꯥꯏꯗꯤ ꯑꯃꯒ ꯑꯃꯒ ꯀꯝꯃꯨꯅꯤꯀꯦꯠ ꯇꯧꯅꯔꯒ, ꯍꯣꯏ꯫ ꯄꯥꯎꯁꯤ ꯐꯥꯎꯅꯔꯒ ꯀꯔꯤ ꯂꯩꯔꯤꯒꯦ ꯍꯥꯏꯁꯦ ꯑꯗꯥꯏꯗ ꯑꯗꯨꯝ ꯈꯪꯅꯕ ꯉꯝꯈ꯭ꯔꯦ꯫ ꯍꯣꯏ꯫ ꯑꯗꯣ ꯑꯣꯖꯥ, ꯑꯩꯈꯣꯏ ꯃꯈꯥ ꯇꯥꯔꯛꯄ ꯑꯣꯏꯅ ꯃꯌꯥꯝꯅ ꯁꯨꯝ ꯍꯥꯏꯅꯕꯗ ꯑꯩꯈꯣꯏꯒꯤ ꯀꯩꯅꯣꯁꯤ, ꯖꯨꯟ 18ꯒꯤ ꯊꯧꯗꯣꯛꯁꯦ, ꯍꯣꯏ, ꯍꯣꯏ꯫ ꯃꯁꯤꯃꯗꯤ TVꯗꯁꯨ ꯃꯌꯥꯝꯅ ꯍꯥꯏꯅꯕꯗ, ꯑꯗꯒꯤ ꯃꯣꯕꯥꯏꯜ ꯐꯦꯁꯕꯨꯛꯇꯁꯨ ꯑꯗꯨꯝ ꯎꯅꯔꯒ ꯂꯩꯔꯦ꯫ ꯑꯗꯣ ꯃꯇꯝꯅꯗꯤ ꯑꯗꯨꯝ ꯇꯦꯟꯕ ꯉꯥꯛꯇꯅꯤꯅ, ꯑꯣꯖꯥꯅ ꯗꯤꯁꯀꯁꯟ ꯌꯥꯎꯕꯕꯨ ꯑꯣꯏꯔꯣ, ꯑꯃ ꯑꯣꯏꯔꯣ, ꯃꯇꯝ ꯇꯦꯟꯕ ꯑꯣꯏꯕꯅꯤꯅ, ꯍꯣꯏ, ꯍꯣꯏ, ꯍꯣꯏ꯫ ꯌꯥꯝꯅ ꯍꯥꯏꯅꯤꯡꯉꯤꯕ ꯃꯐꯝꯗꯨ ꯑꯦꯔꯤꯌꯥ ꯐꯪꯉꯝꯗꯕꯁꯨ ꯌꯥꯏ ꯍꯥꯏꯅ ꯈꯜꯂꯤ꯫ ꯑꯗꯣ ꯖꯨꯟ 18ꯒꯤ ꯊꯧꯗꯣꯛꯁꯤꯗ ꯑꯣꯖꯥꯅ ꯂꯧꯕꯤꯈꯤꯕ ꯑꯩꯈꯣꯏꯒꯤ ꯃꯤꯁꯤ ꯃꯤꯅꯥ ꯆꯥꯎꯅ ꯊꯣꯛꯑꯝꯒꯗꯕꯗꯒꯤ ꯀꯟꯈꯤꯕꯒꯤ ꯃꯇꯥꯡꯁꯤꯗꯤ ꯀꯃꯥꯏ ꯀꯃꯥꯏꯅ ꯇꯧꯕ ꯃꯇꯥꯡ? ꯍꯧꯖꯤꯛ ꯃꯗꯨ ꯁꯝꯅ ꯍꯥꯏꯔꯕꯗ ꯃꯣꯏꯅ ꯇꯧꯔꯤꯕ ꯊꯕꯛꯇꯨ ꯂꯥꯜꯂꯦ ꯍꯥꯏꯕꯅꯦ ꯑꯩꯅ ꯍꯥꯏꯁꯦ꯫ Ceasefire extension without territorial limits ꯍꯥꯏꯕꯅꯤ ꯃꯣꯏꯅ ꯑꯦꯒ꯭ꯔꯤꯃꯦꯟ ꯇꯧꯔꯤꯁꯦ ꯕꯦꯡꯀꯣꯛꯇ꯫ ꯅꯥꯒꯥ ꯁꯤꯖꯐꯥꯌꯔ ꯍꯥꯏꯕꯗꯣ ꯋꯤꯗꯥꯎꯠ ꯇꯦꯔꯤꯇꯣꯔꯤꯌꯦꯜ ꯂꯤꯃꯤꯠ, ꯑꯁꯥꯝ ꯈꯪꯗꯦ, ꯃꯅꯤꯄꯨꯔ ꯈꯪꯗꯦ, ꯃꯦꯘꯥꯂꯌ ꯈꯪꯗꯦ, ꯂꯣꯏꯅ ꯁꯤꯖꯐꯥꯌꯔ ꯆꯠꯅꯒꯅꯤ ꯍꯥꯏꯕ꯫ ꯑꯗ ꯃꯩꯇꯩ ꯅꯍꯥꯔꯣꯟꯁꯤꯡꯅ ꯍꯥꯏꯔꯤ, ꯅꯍꯥꯔꯣꯟ ꯍꯥꯏꯗꯤ ꯑꯩꯈꯣꯏ ꯌꯥꯅꯤꯡꯗꯕ ꯀꯥꯡꯕꯨꯅ, ꯅꯥꯒꯥ ꯁꯤꯖꯐꯥꯌꯔ ꯑꯦꯒ꯭ꯔꯤꯃꯦꯟ ꯍꯥꯏꯕꯗꯨ ꯅꯥꯒꯥꯂꯦꯟꯗ ꯑꯗꯨꯝ ꯇꯧꯕꯤꯌꯨ, ꯃꯅꯤꯄꯨꯔ ꯄꯛꯁꯤꯜꯂꯛꯏ ꯀꯔꯤꯒꯤꯅꯣ? ꯑꯇꯣꯞꯄ ꯂꯝꯗ ꯄꯛꯁꯤꯜꯂꯛꯄꯗꯨ ꯌꯥꯔꯣꯏ꯫ ꯁꯤꯖꯐꯥꯌꯔꯗꯣ ꯑꯗꯨꯝ ꯑꯦꯒ꯭ꯔꯤꯃꯦꯟꯗꯣ ꯅꯥꯒꯥꯂꯦꯟꯗ ꯑꯗꯨꯝ ꯇꯧꯕꯤꯌꯨ꯫ ꯃꯅꯤꯄꯨꯔꯒ ꯍꯥꯏꯖꯤꯜꯂꯗꯤ ꯋꯤꯗꯥꯎꯠ ꯇꯦꯔꯤꯇꯣꯔꯤꯌꯦꯜ ꯂꯤꯃꯤꯠ ꯍꯥꯏꯗꯤ ꯃꯅꯤꯄꯨꯔꯁꯨ ꯌꯥꯎꯔꯦ꯫ ꯑꯗꯨꯗꯤ ꯃꯅꯤꯄꯨꯔꯒꯤ ꯅꯥꯒꯥ ꯇꯥꯕ ꯂꯝꯁꯤ ꯅꯥꯒꯥꯂꯦꯟ ꯆꯤꯡꯒꯅꯤ ꯍꯥꯏꯕꯒ ꯆꯞ ꯃꯥꯟꯅꯔꯦ꯫ ꯑꯗꯨ ꯌꯥꯔꯣꯏ ꯍꯥꯏꯕꯅꯤ꯫ ꯌꯥꯔꯣꯏ ꯍꯥꯏꯕꯗꯨꯗ ꯏꯔꯥꯡ ꯍꯧꯔꯛꯀꯗꯧꯔꯦ ꯍꯥꯏꯕꯁꯤ ꯃꯌꯥꯝꯁꯤ ꯂꯣꯏ ꯁꯔꯀꯥꯔꯁꯨ ꯄꯥꯎ ꯐꯥꯎꯔꯦ꯫ ꯃꯩꯇꯩꯒꯤ ꯅꯍꯥꯔꯣꯟꯁꯤꯡꯅ, ꯌꯨꯠꯁꯤꯡꯅ ꯏꯔꯥꯡ ꯍꯧꯒꯗꯧꯔꯦ, ꯁꯤꯖꯐꯥꯌꯔ ꯑꯦꯒ꯭ꯔꯤꯃꯦꯟ ꯌꯥꯔꯣꯏ, ꯃꯅꯤꯄꯨꯔꯗ ꯇꯦꯔꯤꯇꯣꯔꯤꯌꯦꯜ ꯂꯤꯃꯤꯠ ꯍꯥꯏꯕꯁꯤ, ꯋꯤꯗꯥꯎꯠ ꯇꯦꯔꯤꯇꯣꯔꯤꯌꯦꯜ ꯂꯤꯃꯤꯠ ꯍꯥꯏꯕꯒꯤ ꯋꯥꯁꯤ ꯋꯤꯗ꯭ꯔꯣ ꯇꯧ ꯍꯥꯏꯅ ꯌꯥꯝ ꯇꯧꯔꯛꯀꯗꯧꯔꯦ꯫ ꯇꯧꯔꯛꯀꯗꯧꯔꯕꯅꯤꯅ ꯃꯁꯤ ꯇꯧꯔꯛꯀꯗ꯭ꯔꯦ, ꯍꯌꯦꯡꯗꯤ ꯑꯟꯗꯣꯂꯟꯁꯤ ꯂꯥꯛꯇ ꯂꯥꯛꯑꯅꯤ꯫ ꯑꯗꯨ ꯑꯣꯏꯔꯒꯗꯤ ꯃꯁꯤ ꯊꯤꯡꯅꯕꯒꯤꯗꯃꯛꯇ ꯅꯣꯡꯃꯩ ꯀꯥꯞꯄꯨ ꯁꯤꯅꯤ꯫ ꯑꯗꯨ ꯃꯤꯇꯤꯡ ꯇꯧꯋꯦ ꯅꯨꯃꯤꯠꯁꯤꯗ, ꯅꯣꯡ ꯅꯤꯅꯤ ꯃꯤꯇꯤꯡ ꯇꯧꯋꯦ, ꯅꯣꯡꯃꯩ ꯀꯥꯞꯀꯗ꯭ꯔꯥ ꯀꯥꯞꯄꯣꯏꯗ꯭ꯔꯥ ꯃꯇꯥꯡꯗ꯫ ꯃꯗꯨ IG, DG, CO ꯄꯨꯝꯅꯃꯛ, SP ꯄꯨꯝꯅꯃꯛ ꯂꯣꯏ ꯌꯥꯎꯔꯦ꯫ SI ꯅꯨꯡꯁꯥꯏ ꯐꯥꯎ ꯌꯥꯎꯔꯦ ꯃꯤꯇꯤꯡꯁꯦ꯫ ꯃꯔꯨ ꯑꯣꯏꯕ ꯃꯔꯨ ꯄꯨꯝꯅꯃꯛ ꯌꯥꯎꯅꯔꯦ꯫ ꯑꯗꯨꯗ ꯑꯩꯅ ꯌꯥꯝ ꯁꯦꯡꯅ ꯍꯥꯏ, DGꯗꯨꯗꯁꯨ ꯍꯥꯏ, IGꯗꯨꯁꯨ ꯍꯥꯏ, "ꯁꯥꯔ, ꯅꯣꯡꯃꯩ ꯀꯥꯞꯄꯗꯤ ꯑꯟꯗꯣꯂꯟ ꯇꯧꯕꯩ ꯑꯗꯨ ꯅꯣꯡꯃꯩ ꯀꯥꯞꯄ ꯌꯥꯔꯣꯏ꯫ ꯃꯔꯝꯗꯤ ꯁꯤꯖꯐꯥꯌꯔ ꯑꯦꯒ꯭ꯔꯤꯃꯦꯟ ꯑꯗꯨꯝ ꯅꯥꯒꯥꯂꯦꯟꯗ ꯑꯗꯨꯝ ꯇꯧꯕꯤꯌꯨ, ꯋꯤꯗꯥꯎꯠ ꯇꯦꯔꯤꯇꯣꯔꯤꯌꯦꯜ ꯂꯤꯃꯤꯠ ꯍꯥꯏꯗꯤ ꯃꯅꯤꯄꯨꯔꯁꯨ ꯌꯥꯎꯁꯜꯂꯦ꯫ ꯑꯗꯨ ꯃꯅꯤꯄꯨꯔꯁꯤ ꯅꯥꯒꯥꯂꯦꯟꯒꯤ ꯃꯈꯥꯗ ꯂꯩꯕꯁꯨ ꯅꯠꯇꯦ, ꯁꯔꯨꯛ ꯑꯃꯁꯨ ꯅꯠꯇꯦ꯫ ꯃꯩꯇꯩ ꯇꯥꯕ, ꯅꯥꯒꯥ ꯇꯥꯕ ꯂꯝꯈꯩ ꯅꯥꯒꯥꯂꯦꯟ ꯌꯥꯎꯗꯕꯅꯤ ꯍꯥꯏꯕꯗꯨꯗ ꯑꯦꯛꯁꯦꯞ ꯇꯧꯕꯒ ꯆꯞ ꯃꯥꯟꯅꯔꯦ꯫ ꯃꯗꯨꯗꯤ ꯈꯟꯅꯔꯛꯀꯅꯤ꯫ ꯇꯧꯒꯅꯨ ꯍꯥꯏꯕꯗꯤ ꯅꯣꯡꯃꯩ ꯀꯥꯞꯄꯗꯤ ꯆꯨꯝꯃꯣꯏ, ꯉꯥꯛꯊꯣꯛꯅꯕ ꯍꯣꯠꯅꯕꯅ ꯐꯅꯤ, ꯅꯣꯡꯃꯩ ꯀꯥꯞꯄꯗꯤ ꯆꯨꯝꯃꯣꯏ" ꯍꯥꯏꯕꯗꯨꯗ ꯀꯥꯞꯇꯕ ꯌꯥꯔꯣꯏ ꯁꯤꯅꯤ꯫ ꯀꯥꯞꯇꯕ ꯌꯥꯔꯣꯏ ꯍꯥꯏꯅ ꯍꯥꯏꯔꯤꯕ ꯃꯤꯗꯨ DG ꯅꯠꯇꯦ, ꯕꯔꯥꯜ ꯀꯧꯕ ꯑꯃꯅꯤ꯫ R ꯕꯔꯥꯜ ꯀꯧꯕ ꯑꯣꯔꯤꯁꯥꯗꯒꯤ IPS direct ꯑꯃ ꯂꯥꯛꯄꯅꯤ꯫ ꯃꯥꯅ IG ꯑꯣꯞꯁꯤꯗ ꯑꯣꯏ ꯃꯅꯤꯄꯨꯔꯒꯤ ꯑꯣꯏꯅ꯫ ꯑꯗ ꯃꯥꯒ ꯑꯩꯒ ꯈꯔ ꯃꯔꯩ ꯌꯦꯠꯅꯔꯦ꯫ ꯅꯣꯡꯃꯩ ꯀꯥꯞꯄ ꯌꯥꯅꯤ ꯌꯥꯔꯣꯏ ꯍꯥꯏꯗꯨꯗ꯫ ꯑꯗ ꯅꯣꯡꯃꯩ ꯀꯥꯞꯄꯁꯤ ꯀꯩꯗꯧꯕꯩ ꯌꯥꯔꯣꯏꯗꯣꯏꯅꯣ ꯍꯥꯏ ꯃꯥꯅ꯫ ꯑꯩꯅ ꯀꯩꯗꯧꯕꯩ ꯀꯥꯞꯇꯣꯏꯅꯣ? ꯅꯣꯡꯃꯩ ꯄꯥꯏꯔꯤꯁꯤ ꯀꯔꯤ ꯇꯧꯅꯕꯅꯣ? ꯅꯣꯡꯃꯩ ꯄꯥꯏꯅꯕꯁꯤ ꯏꯁꯥꯒꯤ ꯁꯦꯜꯐ ꯗꯤꯐꯦꯟꯁꯀꯤꯅꯤ, ꯔꯥꯏꯠ ꯑꯣꯐ ꯄ꯭ꯔꯥꯏꯚꯦꯠ ꯗꯤꯐꯦꯟꯁ ꯍꯥꯏꯕꯗꯨꯃ ꯂꯩꯔꯦ꯫ ꯑꯗꯨꯒ ꯑꯩꯁꯤ ꯃꯤꯅ ꯍꯥꯠꯀꯗꯧꯔ ꯃꯥꯜꯂꯦꯅ ꯈꯜꯂꯕ, ꯂꯣꯗ ꯍꯥꯏꯕꯒꯤ ꯃꯇꯨꯡ ꯏꯟꯅ ꯏꯁꯥꯗ, ꯏꯪꯂꯤꯁꯇ ꯍꯥꯏꯔꯒ ꯑꯦꯄ꯭ꯔꯤꯍꯦꯟꯁꯟ ꯑꯣꯐ ꯏꯟꯁꯇꯦꯟꯠ ꯗꯦꯊ, ꯑꯩꯁꯤ ꯈꯨꯗꯛꯇ ꯁꯤꯔꯗꯧ ꯃꯥꯜꯂꯦ ꯍꯥꯏꯅ ꯈꯜꯂꯕ, ꯑꯩꯒꯤ ꯏꯃꯥꯟꯅꯕ ꯑꯩꯒꯤ ꯏꯅꯥꯛꯇ ꯂꯦꯞꯄꯤꯁꯤ ꯁꯤ ꯃꯤꯅ ꯍꯥꯠꯇꯧꯔ ꯃꯥꯜꯂꯦꯅ ꯈꯜꯂꯕ, ꯑꯗꯨꯒ ꯑꯩꯒꯤ ꯃꯥꯡꯃꯛꯇꯗ ꯒꯣꯔꯃꯦꯟꯒꯤ ꯄ꯭ꯔꯣꯄꯔꯇꯤ ꯃꯩ ꯊꯥꯔꯕ, ꯑꯗꯨ ꯇꯧꯒꯅꯨ ꯍꯥꯏꯅ ꯊꯦꯡꯅꯕ ꯍꯣꯠꯅꯕꯗ ꯅꯣꯡꯃꯩ ꯀꯥꯞꯄ ꯃꯤ ꯍꯥꯠꯄ ꯌꯥꯒꯅꯤ꯫ ꯑꯗꯨ ꯅꯠꯇ꯭ꯔꯤꯉꯩꯗꯤ ꯅꯣꯡꯃꯩ ꯀꯥꯞꯄ ꯌꯥꯗꯦ꯫ ꯅꯣꯡꯃꯩ ꯍꯥꯏꯕꯁꯤꯗꯤ ꯃꯤ ꯀꯟꯅꯕꯅꯤ, ꯍꯥꯠꯅꯕ ꯅꯠꯇꯦ ꯍꯥꯏꯅ ꯑꯃ ꯇꯧꯅꯩ꯫ ꯑꯩꯗꯤ ꯁꯨꯛ ꯀꯥꯞ ꯀꯥꯞꯄꯣꯏ꯫ ꯅꯪꯅ ꯀꯥꯞꯀꯦ ꯀꯥꯞꯄꯣꯏ, ꯁꯨꯛ ꯀꯥꯞ ꯀꯥꯞꯄꯣꯏ꯫ ꯍꯥꯏꯗꯅ ꯂꯩꯔꯦ꯫ ꯃꯣꯏꯅ ꯀꯥꯞꯄ ꯍꯧꯖꯤꯛ ꯑꯩꯅ ꯀꯥꯞꯀꯅꯨ ꯍꯥꯏꯕꯁꯤꯗ ꯑꯩꯅ ꯑꯁꯥꯝ, ꯃꯅꯤꯄꯨꯔꯒꯤ ꯏꯝꯐꯥꯜ ꯑꯦꯔꯤꯌꯥꯁꯦ ꯐꯥꯔꯁ MRꯅ ꯄꯨꯏ ꯃꯇꯝꯁꯦ, ꯃꯣꯏꯅ ꯁꯤꯟꯗꯣꯛꯄꯗ ꯏꯝꯐꯥꯜ SPꯗ ꯄꯤꯗꯦ꯫ ꯃꯣꯏꯅ ꯃꯥꯏ ꯃꯥꯏ ꯇꯣꯉꯥꯟ ꯇꯣꯉꯥꯟꯕ ꯆꯥꯔꯖ ꯄꯤꯔꯒ, ꯑꯦꯔꯤꯌꯥ ꯑꯦꯔꯤꯌꯥ ꯄꯤꯔꯒ ꯖꯣꯟ ꯖꯣꯟ ꯈꯥꯏꯗꯣꯛꯑꯦ꯫ ꯏꯝꯐꯥꯜ ꯖꯣꯟ ꯍꯥꯏꯅ ꯇꯧꯔꯦ, ꯄꯥꯛ ꯆꯥꯎꯔꯕ DIGꯒꯤ, IGꯒꯤ, ꯃꯟꯇ꯭ꯔꯤ ꯃꯌꯥꯝꯒꯤ, ꯆꯤꯐ ꯃꯤꯅꯤꯁꯇꯔꯒꯤ, ꯑꯦꯁꯦꯝꯕ꯭ꯂꯤꯒꯤ, ꯁꯦꯀ꯭ꯔꯦꯇꯔꯤꯌꯦꯠꯀꯤꯁꯦ ꯑꯩꯉꯣꯟꯗ ꯇꯥꯔꯦ, ꯁꯦꯀ꯭ꯌꯨꯔꯤꯇꯤꯁꯦ꯫ ꯑꯗꯨꯅ ꯍꯥꯏꯔꯤꯕ ꯃꯐꯝꯗ ꯃꯤ 10, 15, 15, 5, 20 ꯂꯩꯕ ꯃꯐꯝꯁꯦ ꯑꯩꯅ ꯆꯠꯂꯒ ꯃꯦꯁꯦꯖꯁꯦ ꯈꯨꯠꯅ ꯁꯣꯏ ꯇꯧꯔꯒ ꯅꯣꯡꯃꯩ ꯃꯔꯨ ꯑꯝꯇ ꯀꯥꯞꯄ ꯌꯥꯔꯣꯏ꯫ ꯃꯁꯤꯗ ꯑꯟꯗꯣꯂꯟ ꯂꯥꯛꯄꯗ ꯅꯣꯡꯃꯩ ꯀꯥꯞꯄꯒꯗꯤ ꯃꯤꯁꯤ ꯃꯤꯅꯥ ꯊꯣꯛꯑꯗꯤ ꯅꯣꯏ ꯗꯤꯁꯃꯤꯁ ꯇꯧꯅꯤ꯫ ꯅꯄꯨꯟꯁꯤꯒꯤ ꯑꯣꯏꯅ ꯑꯩꯅ ꯊꯥꯗꯛꯀꯅꯤ꯫ ꯑꯗꯨꯒ ꯅꯣꯏꯗ ꯅꯣꯡꯃꯩ ꯀꯥꯞꯇꯦ ꯍꯥꯏꯕꯒꯤ ꯅꯣꯏꯗ ꯑꯋꯥꯕ ꯇꯥꯔꯒꯅ ꯑꯩꯅ ꯗꯥꯏ ꯇꯧꯒꯅꯤ, ꯀꯅꯥꯝꯇ ꯑꯋꯥꯕ ꯇꯥꯍꯜꯂꯣꯏ ꯍꯥꯏꯅ ꯌꯦꯜꯂꯕꯅꯤꯅ ꯅꯣꯡꯃꯩ ꯀꯥꯞꯇ꯭ꯔꯦ꯫ ꯅꯣꯡꯃꯩ ꯀꯥꯞꯇꯕ ꯅꯨꯃꯤꯠꯇ ꯑꯟꯗꯣꯂꯟꯁꯤ ꯂꯥꯛꯑꯦ, 18 ꯖꯨꯟꯁꯦ, ꯖꯨꯟ 18, 2001ꯒꯤ ꯖꯨꯟ ꯊꯥꯒꯤ ꯇꯥꯡ 18ꯅꯤꯀꯣ, ꯃꯤ 18 ꯁꯤꯗꯣꯔꯤꯁꯦ꯫ ꯅꯣꯡꯃꯩ ꯀꯥꯞꯀꯅꯨ ꯍꯥꯏꯔꯕꯅꯤꯅ ꯅꯣꯡꯃꯩ ꯑꯝꯇ ꯀꯥꯞꯇ꯭ꯔꯦ꯫ ꯑꯗꯩꯗꯤ ꯃꯩ ꯊꯥꯒꯠꯂꯛꯑꯦ꯫ ꯑꯦꯁꯦꯝꯕ꯭ꯂꯤꯗ ꯃꯦꯝꯕꯔ ꯑꯅꯤ ꯃꯩ ꯆꯥꯛꯑꯦ꯫ ꯑꯩꯈꯣꯏ ꯃꯇꯝ ꯆꯦꯡ ꯕꯤꯍꯥꯔꯤ ꯀꯥꯁꯨ ꯍꯥꯏꯅꯕ ꯑꯍꯟ ꯂꯩꯔꯤ ꯍꯧꯖꯤꯛ, ꯈꯦꯇ꯭ꯔꯤꯒꯥꯎꯗꯩ ꯀꯥꯕ ꯑꯃ, ꯃꯥꯁꯨ ꯑꯦꯁꯦꯝꯕ꯭ꯂꯤꯗ ꯐꯝꯃꯝꯃꯦꯅ ꯃꯥꯒ ꯃꯃꯥꯟꯅꯕ ꯑꯃꯁꯨ ꯃꯩ ꯆꯥꯛꯄꯗꯤ ꯌꯥꯎꯋꯦ꯫ ꯑꯗꯒꯤ ꯆꯤꯐ ꯃꯤꯅꯤꯁꯇꯔꯒꯤ ꯀꯅꯥꯒꯤ ꯀꯔꯤ ꯀꯔꯤ ꯃꯩ ꯂꯣꯏꯅ ꯊꯥꯔꯦ, ꯑꯃ ꯇꯧꯔꯦ꯫ ꯑꯗꯨ ꯁ꯭ꯄꯤꯀꯔꯅ ꯃꯇꯝꯗꯨꯗ ꯑꯩꯈꯣꯏꯒꯤ ꯀꯩꯅꯣꯅ ꯑꯣꯏꯔꯤ, ꯁꯤꯗꯒꯤ ꯙꯅꯟꯖꯣꯏ꯫ ꯙꯅꯟꯖꯣꯏ꯫ ꯃꯥ ꯐꯥꯎꯗ ꯃꯌꯥꯝꯅ ꯈꯣꯡꯎꯞꯀ ꯌꯥꯟꯁꯤꯟꯕꯤꯗꯅ ꯐꯨꯗꯅꯒ ꯇꯥꯜꯂꯦ꯫ ꯑꯗ ꯅꯣꯡꯃꯩ ꯄꯥꯏꯕ ꯑꯩꯈꯣꯏꯒꯤ ꯅꯣꯡꯃꯩ ꯀꯥꯞꯀꯗꯕ ꯁꯤꯐꯥꯏꯗꯨ ꯅꯣꯡꯃꯩ ꯀꯥꯞꯀꯅꯨ ꯍꯥꯏꯅ ꯀꯥꯞꯇ꯭ꯔꯕꯅꯤꯅ ꯅꯣꯡꯃꯩꯗꯨ ꯊꯥꯡꯒꯠꯂꯒ ꯆꯦꯜꯍꯜꯂꯦ꯫ ꯃꯣꯏꯅ ꯀꯥꯞꯄꯗꯨꯁꯨ ꯁꯤꯗꯣꯔꯤꯕꯅꯤ꯫ ꯑꯩꯅ ꯅꯣꯡꯃꯩ ꯀꯥꯞꯄ ꯌꯥꯗꯦ, ꯅꯤꯌꯣꯝꯒꯤ ꯃꯇꯨꯡ ꯌꯥꯗꯦ, ꯑꯩꯅ ꯌꯥꯝ ꯆꯥꯎꯗꯅ DG ꯑꯣꯏꯗꯅ ꯀꯥꯞꯄꯨ ꯀꯥꯞꯀꯅꯨ ꯍꯥꯏꯕ ꯅꯠꯇꯦ, ꯂꯣꯗ ꯍꯥꯏꯕꯅꯤ꯫ ꯈꯨꯠꯂꯥꯏ ꯄꯥꯏꯗꯅ ꯁꯤꯖꯐꯥꯌꯔ ꯑꯦꯒ꯭ꯔꯤꯃꯦꯟ ꯑꯦꯛꯁꯇꯦꯟ ꯇꯧꯕ ꯌꯥꯔꯣꯏ ꯍꯥꯏꯕ ꯂꯥꯛꯄꯗꯨꯗ ꯅꯣꯏ ꯅꯣꯡꯃꯩ ꯀꯥꯞꯄ ꯌꯥꯗꯦꯀꯣ ꯍꯥꯏꯕꯁꯤ ꯂꯣꯅ ꯈꯪꯉꯃꯤꯅ, ꯑꯦ, ꯀꯥꯞꯄꯅꯨ ꯍꯥꯏꯔ ꯀꯥꯞꯄꯔꯣꯏ, ꯂꯣ ꯈꯪꯉꯦ꯫ ꯂꯣꯅ CO ꯁꯥꯍꯦꯕꯅ ꯍꯥꯏꯗꯣ ꯑꯩꯈꯣꯏ ꯇꯥꯛꯄꯤꯔꯕꯅꯤꯅ ꯅꯣꯡꯃꯩ ꯄꯥꯏꯔꯒ ꯆꯦꯜꯂꯦ, ꯀꯥꯞꯄꯩ ꯃꯍꯨꯠꯇ꯫ ꯁꯤꯐꯥꯏ ꯃꯌꯥꯝꯗꯣ, ꯙꯅꯟꯖꯣꯏꯒꯤ ꯑꯦꯁꯀꯣꯔꯠ ꯃꯌꯥꯝꯁꯦ, ꯑꯗꯨꯃꯥꯏꯅ ꯇꯧꯔ ꯅꯣꯡꯃꯩ ꯁꯨꯡꯀꯥꯞ ꯀꯥꯞꯈꯤꯗꯦ꯫ ꯅꯣꯡꯃꯩ ꯀꯥꯞꯈꯤꯗꯕꯗꯒꯤ ꯃꯣꯏꯅ ꯑꯥꯔꯃꯤꯅ, ꯄꯨꯂꯤꯁꯅ ꯃꯣꯏ ꯆꯥꯎꯔꯕꯅꯤꯅ, IG, DG ꯃꯣꯏꯅ ꯂꯣꯏ ꯑꯣꯏꯕꯅꯤꯅ, ꯃꯩꯇꯩ ꯃꯆꯥꯁꯤꯡ ꯅꯣꯡꯃꯩ ꯀꯥꯞꯇ꯭ꯔꯦ, ꯅꯣꯏ ꯀꯥꯞꯄꯨ ꯍꯥꯏꯔ ꯃꯥꯜꯂꯦ꯫ ꯑꯗ CRPꯅꯦ ꯀꯥꯞꯄꯤꯁꯦ꯫ CRPꯁꯤ ꯃꯇꯝꯗꯨꯗ PRꯅꯦ ꯃꯇꯝ ꯂꯩꯔꯤꯁꯦ꯫ CRP ꯍꯧꯖꯤꯛ ꯆꯤꯐ ꯃꯤꯅꯤꯁꯇꯔꯒꯤ ꯕꯪꯒꯂꯣ ꯃꯅꯨꯡꯁꯤꯗ ꯃꯣꯏ ꯀꯦꯝꯁꯤ ꯂꯩꯕꯖꯥꯠꯅꯤ꯫ ꯃꯣꯏ 10, 20, 30, 100 ꯂꯩꯔꯝꯒꯅꯤ꯫ ꯃꯣꯏꯅ ꯅꯣꯡꯃꯩꯁꯤ ꯄꯪꯀꯥꯞꯇ ꯀꯥꯞꯄꯒꯤ ꯃꯈꯣꯟꯁꯤ ꯑꯩ ꯇꯥꯏ꯫ ꯑꯩꯁꯤ ꯃꯇꯝꯗꯨꯗ ꯗ꯭ꯌꯨꯇꯤꯗꯤ ꯊꯣꯛꯇ ꯌꯥꯗꯕꯅꯤ, ꯀꯥꯞꯀꯅꯨ ꯍꯥꯏꯔꯁꯨ ꯊꯤꯡꯕꯅꯤ, ꯗ꯭ꯌꯨꯇꯤ ꯊꯣꯛꯑꯦ꯫ ꯑꯩꯒꯤ ꯁꯤꯐꯥꯏ 20 ꯑꯃꯨꯛꯅꯤ꯫ ꯁꯤꯐꯥꯏ 20ꯁꯤ ꯀꯩꯅꯣ ꯍꯧꯖꯤꯛꯀꯤ AK-47 ꯑꯁꯤ ꯂꯣꯏ ꯄꯥꯏꯕꯅꯤ꯫ ꯁꯤꯐꯥꯏ 24-25, ꯅꯣꯡꯁꯨ ꯌꯥꯝ ꯇꯥꯏ꯫ ꯀꯥꯂꯤꯃꯥꯏ ꯃꯃꯥꯡ ꯑꯗꯨꯋꯥꯏꯗ ꯑꯩꯅ ꯂꯦꯞꯄꯤꯉꯩꯗ ꯃꯩꯇꯩ ꯅꯍꯥ ꯑꯃ ꯃꯕꯨꯛꯁꯦ ꯂꯣꯏ ꯍꯣꯒꯥꯏꯔꯦ, ꯃꯊꯤꯕꯣꯡ ꯃꯔꯤꯟ ꯊꯣꯛꯑꯦ, ꯁꯣꯔꯗꯤ ꯍꯣꯜꯂꯤ꯫ ꯑꯗꯨꯒ ꯃꯈꯣꯡ ꯃꯈꯨꯠꯇ ꯃꯤ ꯃꯔꯤꯅ ꯃꯈꯣꯡ ꯃꯈꯨꯠꯁꯦ ꯄꯥꯏꯔꯒ ꯃꯩꯇꯩ ꯃꯆꯥ ꯑꯃꯅ ꯑꯩꯈꯣꯏꯕꯨ ꯀꯟꯕꯤꯌꯣꯅ ꯀꯞꯄꯒ ꯑꯩ ꯃꯥꯡꯗ ꯊꯥꯗꯩ꯫ ꯅꯣꯡꯁꯨ ꯇꯥꯏ꯫ ꯀꯔꯤꯅꯣ ꯑꯗꯨꯃꯥꯏꯅ ꯇꯧꯔꯤꯁꯦ? ꯑꯁ, ꯀꯥꯞꯇꯅ ꯂꯣꯏꯈꯔꯦ, ꯃꯈꯣꯟ ꯇꯥꯔꯤꯁꯦ ꯌꯦꯡꯉꯨ꯫ ꯀꯗꯥꯏꯗꯅꯣ ꯀꯞꯄꯤꯁꯦ? ꯕꯦꯡꯒꯣꯂꯤ ꯁ꯭ꯀꯨꯜ ꯃꯄꯥꯗꯨꯗꯅꯤ꯫ ꯑꯗꯨꯗ ꯄꯥꯟꯗꯅ ꯃꯌꯥꯝ ꯁꯤꯍꯧꯔꯦ꯫ ꯍꯧꯖꯤꯛ ꯄꯣꯛꯈꯥꯏꯔꯛꯏꯁꯦ ꯑꯩꯈꯣꯏ ꯏꯃꯥꯟꯅꯕꯅꯤ꯫ ꯑꯩꯈꯣꯏꯅ ꯃꯌꯨꯝꯗ ꯄꯨꯔꯛꯄꯅꯤ꯫ ꯀꯗꯥꯏꯗꯅꯣ? ꯌꯨꯝꯅꯥꯝ ꯂꯩꯀꯥꯏꯗꯅꯤ꯫ ꯀꯟꯅꯕ ꯑꯃꯨꯛ ꯍꯣꯠꯅꯧ, ꯆꯠꯂꯣ, ꯌꯨꯝꯗ ꯌꯥꯝ ꯊꯨꯅ ꯆꯠꯂꯣ, ꯗꯥꯛꯇꯔ ꯀꯧꯒꯦꯔꯥ ꯅꯣꯏ ꯆꯠꯂꯣ, ꯑꯩ ꯇꯧꯒꯦ ꯃꯣꯏ ꯃꯌꯥꯝꯗꯣ ꯍꯥꯏꯅ ꯃꯣꯏ ꯆꯠꯈ꯭ꯔꯦ꯫ ꯃꯣꯏ ꯆꯠꯈ꯭ꯔꯒ ꯑꯩꯅ ꯕꯦꯡꯒꯣꯂꯤ ꯁ꯭ꯀꯨꯜ ꯂꯣꯝꯗ ꯑꯩꯈꯣꯏ ꯁꯤꯐꯥꯏ 20 ꯑꯃꯁꯨ ꯑꯩ ꯈꯣꯡꯅ ꯂꯥꯛꯑꯦ꯫ ꯒꯥꯔꯤ ꯅꯠꯇꯦ, ꯈꯣꯡꯅ ꯀꯥꯂꯤꯃꯥꯏ ꯃꯃꯥꯡꯗꯨꯗꯒꯤ꯫ ꯃꯣꯏꯅ ꯀꯥꯞꯄꯛꯄ ꯅꯣꯡꯃꯩꯁꯦ ꯑꯩꯒꯤ ꯅꯥꯀꯣꯡ ꯃꯌꯥꯗ ꯄꯥꯏꯔꯒ ꯆꯠꯂꯦꯕ꯫ ꯃꯣꯏ SLR ꯑꯁꯥꯡꯕ ꯄꯥꯏꯕ꯫ ꯆꯠꯂꯤꯕ ꯂꯝꯕꯤꯗꯨ ꯀꯥꯞꯁꯤꯜꯂꯛꯑꯕꯅꯦ꯫ ꯑꯩ ꯆꯠꯂꯤꯕ ꯃꯥꯏꯀꯩꯗ ꯀꯥꯞꯁꯤꯜꯂꯛꯑꯕꯅꯦ꯫ ꯑꯩꯁꯨ ꯄꯥꯜꯂꯤ ꯁꯤꯗꯧꯔꯤꯅꯤ꯫ ꯑꯗ ꯑꯩꯅ ꯃꯗꯨ ꯎꯔꯕꯅꯤꯅ ꯔꯤꯚꯣꯜꯚꯔꯁꯦ ꯃꯊꯛꯇ ꯕ꯭ꯂꯦꯡ ꯐꯥꯌꯔ ꯇꯧꯋꯦ꯫ ꯅꯣꯏ ꯅꯣꯡꯃꯩ ꯀꯥꯞꯄ ꯂꯦꯞꯄꯨ, ꯅꯣꯡꯃꯩ ꯀꯥꯞꯀꯅꯨ, ꯅꯣꯡꯃꯩ ꯀꯥꯞꯀꯅꯨ ꯍꯥꯏꯅ꯫ ꯑꯗꯨ ꯐꯥꯎꯕ ꯂꯦꯞꯇꯦ꯫ ꯍꯨꯏꯁ, ꯍꯨꯏꯁ, ꯍꯨꯏꯁ ꯇꯧ ꯄꯥꯏꯔꯦꯕ ꯃꯔꯨ ꯃꯌꯥꯝꯁꯦ꯫ ꯑꯗꯨꯅ ꯄꯥꯜꯂꯗꯤ ꯌꯥꯝ ꯁꯤꯅꯦꯕꯀꯣ꯫ ꯑꯩꯒꯤ ꯃꯤ 1000ꯗꯨꯅ ꯀꯥꯞꯄꯗꯤ ꯃꯤ 18,000-20 ꯁꯤꯅꯤ ꯍꯥꯏꯗꯨ ꯑꯩꯅ ꯀꯥꯞꯍꯟꯗ꯭ꯔꯦ꯫ ꯑꯗꯨ ꯑꯣꯏꯔꯁꯨ ꯃꯣꯏꯅ ꯀꯥꯞꯄꯛꯏꯗꯣ ꯃꯣꯏ 10-20 ꯀꯥꯞꯈꯠꯂꯛꯑꯕꯅꯤꯅ ꯃꯤ ꯌꯥꯝ ꯁꯤꯅꯦꯕ ꯑꯗꯣ꯫ 18ꯗꯤ ꯁꯤꯒꯦ ꯑꯗꯨ, ꯑꯗꯨꯗꯤ ꯍꯦꯟꯈꯤꯗꯕꯗꯣ꯫ ꯑꯩꯅ ꯅꯣꯡꯃꯩ ꯀꯥꯞꯄꯒ ꯑꯩꯈꯣꯏꯒꯤ ꯁꯤꯐꯥꯏ 25ꯗꯨꯗ ꯃꯣꯏꯁꯦ ꯍꯥꯠꯂꯨ ꯁꯤꯅ ꯑꯩꯅ꯫ ꯁꯨꯠ ꯇꯨ ꯀꯤꯜ꯫ ꯆꯨꯝꯅ ꯀꯥꯞꯄ ꯅꯠꯇꯦ, ꯍꯥꯠꯂꯨ꯫ ꯃꯔꯝ ꯃꯤ 18, 10, 20 ꯁꯤꯔꯦ ꯍꯥꯏꯁꯦ ꯄꯥꯎ ꯐꯪꯉꯦ, ꯑꯩ ꯃꯥꯡꯗ ꯃꯤ ꯑꯁꯤꯕ ꯊꯥꯗꯔ ꯊꯝꯃꯦ꯫ ꯑꯗꯨ ꯅꯣꯡꯃꯩ ꯀꯥꯞꯀꯅꯨꯅ ꯑꯩꯅ ꯍꯥꯏꯕ ꯕ꯭ꯂꯦꯡ ꯐꯥꯌꯔ ꯇꯧꯕ ꯌꯥꯗ꯭ꯔꯦ꯫ ꯑꯗꯨ ꯑꯣꯏꯔꯗꯤ ꯃꯣꯏꯁꯦ ꯀꯝꯄ꯭ꯂꯤꯠꯂꯤ ꯃꯣꯏꯁꯦ ꯑꯦꯇꯦꯛꯅꯤ, ꯃꯣꯏ ꯏꯟꯚꯦꯖꯟꯅꯤ ꯃꯣꯏ ꯇꯧꯔꯤꯁꯦ꯫ ꯕ꯭ꯔꯁ ꯐꯥꯌꯔ ꯇꯧ ꯂꯩꯔꯦ꯫ ꯕ꯭ꯔꯁ ꯐꯥꯌꯔ ꯇꯧꯔꯦ, ꯃꯤ ꯀꯥꯞꯄꯦ, ꯃꯤ ꯍꯥꯠꯂꯦ꯫ ꯑꯗꯨꯗꯤ ꯃꯊꯧ ꯇꯧꯗ꯭ꯔꯦ꯫ CRPꯒꯤ ꯑꯥꯔꯃꯤꯒꯤ ꯃꯊꯧ ꯇꯧꯗ꯭ꯔꯦ, ꯃꯤ ꯍꯥꯠꯂꯦ꯫ ꯃꯤ ꯍꯥꯠꯂꯕꯅꯤꯅ ꯃꯣꯏ ꯑꯣꯏꯅ ꯍꯥꯠꯂꯣ꯫ ꯔꯥꯏꯠ ꯇꯨ ꯄ꯭ꯔꯥꯏꯚꯦꯠ ꯗꯤꯐꯦꯟꯁꯇ ꯃꯣꯏ ꯍꯥꯠꯄ ꯌꯥꯔꯦ꯫ ꯑꯩꯅ ꯉꯁꯥꯏ ꯍꯥꯏꯕꯗꯣ, ꯅꯪ ꯍꯥꯠꯂꯣ ꯍꯥꯏꯕꯗꯨꯗꯤ ꯃꯣꯏ ꯑꯩꯈꯣꯏꯒꯤ ꯃꯤ 24-5ꯁꯤꯅ ꯍꯧꯖꯤꯛꯀꯤ AK-47ꯗꯤ ꯁꯦꯀꯦꯟ ꯑꯃꯗ ꯃꯔꯨ 50-60 ꯊꯣꯛꯄꯅꯤ꯫ ꯇ꯭ꯔꯤꯒꯔ ꯑꯃꯨꯛ ꯆꯤꯡꯕꯗ ꯗꯔ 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 ꯇꯧꯗꯅ ꯃꯩꯁꯦ ꯃꯩ ꯊꯣꯛ ꯊꯣꯛ ꯄꯥꯏꯕꯅꯤꯅ ꯃꯣꯏ ꯅꯣꯡꯃꯩ ꯍꯨꯟꯗꯣꯛꯑꯝꯃ ꯆꯦꯜꯂꯦ꯫ ꯆꯦꯜꯂꯁꯨ ꯑꯗꯨꯝ ꯇꯥꯟꯅꯧ ꯇꯥꯟꯅꯕꯗꯒꯤ ꯁꯦꯝꯒꯤ ꯒꯦꯠꯁꯤꯗ ꯃꯤ ꯇꯔꯦꯠ ꯅꯤꯄꯥꯜ ꯍꯥꯟꯅ ꯁꯤ ꯂꯩꯔꯝꯃꯦ꯫ ꯃꯣꯏ ꯑꯗꯨꯝ ꯆꯦꯟꯁꯤꯟꯈ꯭ꯔꯦ, ꯃꯣꯏ ꯀꯦꯝꯅꯤꯅ꯫ ꯇꯔꯦꯠ ꯅꯤꯄꯥꯜꯁꯦ ꯑꯩꯅ ꯀꯣꯡꯈꯠꯂꯒ ꯄꯨꯅꯕ ꯍꯣꯠꯅꯔꯤꯉꯩꯗ ꯃꯣꯏ ꯍꯥꯠꯄ ꯅꯪꯍꯧꯗ꯭ꯔꯦ꯫ ꯃꯣꯏꯁꯦ ꯃꯃꯥꯏ ꯃꯅꯨꯡꯗ ꯕꯦꯔꯤꯀꯦꯗ ꯆꯦꯟꯁꯤꯟꯈ꯭ꯔꯦ꯫ ꯃꯣꯏꯗꯤ ꯍꯤꯡꯍꯧꯔꯦ꯫ ꯑꯗꯣ ꯑꯩꯅ ꯃꯤ 18 ꯁꯤꯈꯤꯕꯗꯣ, 18ꯅꯤ ꯊꯤꯕꯗ, 18 ꯊꯤꯕꯗ ꯄꯨꯂꯞꯅ ꯅꯨꯃꯤꯠꯇꯨꯗ ꯁꯦꯝꯒꯤ ꯒꯦꯠꯇ ꯁꯤꯔꯗꯤ ꯃꯉꯥ ꯇꯔꯨꯛ ꯈꯛꯇꯅꯤ꯫ ꯑꯄꯨꯟꯕꯒꯤ ꯑꯣꯏꯅ? ꯑꯄꯨꯟꯕꯒꯤ ꯑꯣꯏꯅ 18 ꯁꯤ꯫ ꯅꯣꯡꯉꯥꯜꯂ ꯁꯤꯕ ꯑꯃꯒ 18꯫ ꯑꯗ ꯒꯕꯔꯅꯔ ꯒꯦꯠ ꯃꯃꯥꯡꯗꯁꯨ ꯃꯤ ꯑꯍꯨꯝ, ꯃꯔꯤ, ꯃꯉꯥ ꯁꯤꯔꯝꯃꯤ꯫ ꯃꯣꯏꯗꯨ ꯇꯧꯔꯒ ꯑꯩꯅ ꯄꯨꯔꯒ ꯍꯣꯁꯄꯤꯇꯥꯜꯗ ꯄꯨꯕ ꯍꯣꯠꯅꯔꯤꯉꯩꯗ ꯁꯤꯕꯅ ꯈꯔ ꯑꯌꯥꯝꯕꯅ ꯁꯤꯈ꯭ꯔꯦ꯫ ꯑꯗꯨꯒ ꯃꯣꯏ ꯃꯤ ꯍꯥꯠꯂꯝꯕ ꯇꯔꯦꯠ, ꯅꯤꯄꯥꯟ, 14, ꯃꯉꯥꯗꯨ ꯍꯤꯡꯍꯧꯔꯦ ꯃꯣꯏꯁꯦ꯫ ꯍꯤꯡꯍꯧꯔꯦ꯫ ꯑꯗꯨ ꯑꯩꯅ ꯈꯜꯂꯤ, ꯃꯁꯤꯒꯤ ꯅꯨꯄꯥꯁꯤꯅ ꯑꯃꯨꯛꯇꯪꯗꯤ ꯍꯥꯠꯄ ꯑꯃ ꯗꯔꯀꯥꯔ ꯂꯩ꯫ ꯃꯤ 18 ꯍꯥꯠꯇꯣꯛꯑꯒ ꯃꯥꯅ ꯂꯦꯝ ꯆꯠꯄꯗꯤ ꯌꯥꯔꯣꯏ꯫ ꯅꯪ ꯍꯌꯦꯡꯗꯤ ꯃꯤ 17, 18, ꯃꯤ 18 ꯁꯤꯕꯒꯤ ꯃꯣꯛꯇꯗꯤ ꯃꯃꯥ ꯃꯄꯥ ꯃꯌꯥꯝ ꯂꯥꯛꯀꯅꯤ꯫ ꯃꯁꯥꯁꯨ ꯄꯨꯂꯤꯁꯀꯤ ꯑꯆꯧ ꯑꯁꯥꯡꯁꯨ ꯂꯥꯛꯀꯅꯤ ꯃꯣꯛꯇ꯫ ꯃꯤꯀꯞ ꯃꯤꯔꯥꯎ ꯀꯣꯜ ꯅꯤꯜꯍꯗꯣꯏꯅꯤ꯫ ꯅꯤꯜꯍꯗꯣꯏꯅꯤ꯫ ꯃꯗꯨꯗ ꯃꯥꯁꯨ ꯂꯥꯛꯇ ꯌꯥꯗꯕꯅꯤꯅ ꯃꯥ ꯂꯥꯛꯀꯅꯤ꯫ ꯕꯔꯥꯜ ꯍꯥꯏꯔꯤꯕ ꯅꯨꯄꯥꯁꯦ, ꯀꯥꯞꯄꯣꯅ ꯑꯣꯔꯗꯔ ꯇꯧꯔꯤꯁꯦ꯫ ꯑꯗꯨꯒꯤ ꯅꯨꯄꯥꯗꯨ ꯅꯥꯗꯗꯤ ꯍꯥꯠꯀꯦꯅ ꯑꯩꯅ ꯈꯜꯂꯤꯀꯣ꯫ ꯑꯗꯨ ꯈꯜꯂꯒ ꯅꯣꯡꯉꯥꯜꯂꯒ ꯃꯣꯛꯇ ꯂꯥꯛꯑꯦ꯫ ꯁꯤꯈꯤꯕꯁꯤꯡꯒꯤ ꯃꯄꯥ ꯃꯃꯥꯁꯤꯡ ꯃꯆꯤꯟ ꯃꯅꯥꯎ ꯁꯥꯒꯩ ꯅꯥꯇꯩ ꯀꯞꯅ ꯂꯥꯎꯅꯕ ꯂꯥꯛꯑꯦ꯫ ꯑꯩꯁꯨ ꯆꯠꯂꯦ, ꯃꯌꯥꯝꯁꯨ ꯆꯠꯂꯦ, DIG, IG ꯃꯌꯥꯝꯁꯨ ꯂꯣꯏ ꯂꯥꯛꯑꯦ꯫ ꯍꯧꯖꯤꯛꯀꯤ ꯍꯥꯏꯔꯤꯕ ꯕꯔꯥꯜ ꯑꯁꯤ ꯌꯥꯎꯕ꯭ꯔꯥꯅ ꯑꯩꯅ ꯌꯦꯡꯉꯦ꯫ ꯕꯔꯥꯜ ꯑꯁꯤ ꯃꯥꯅ ꯍꯥꯟꯅ ꯎꯈ꯭ꯔꯦꯕ ꯑꯩꯕꯨ, ꯑꯩ ꯈꯪꯍꯧꯗ꯭ꯔꯦꯕꯀꯣ꯫ ꯅꯪ ꯑꯃꯨꯛꯇꯪꯗꯤ ꯍꯥꯠꯀꯦ, ꯃꯤ 18 ꯍꯥꯠꯂꯒ ꯅꯪ ꯂꯦꯝ ꯆꯠꯄꯗꯤ ꯌꯥꯔꯣꯏ ꯍꯥꯏꯅ ꯇꯧꯔꯤꯉꯩꯗꯨꯗ ꯇꯨꯡꯂꯣꯝꯗꯒꯤ ꯃꯥꯅ ꯆꯪꯉꯛꯑꯒ ꯅꯪꯒꯟꯗ ꯄꯣꯞ ꯄꯣꯞ ꯐꯨꯔꯒ, "Sure sir, I am sorry." ꯃꯥ ꯃꯩꯇꯩꯂꯣꯟꯁꯨ ꯈꯪꯉꯤ꯫ "ꯑꯩ ꯉꯔꯥꯡꯒꯤꯗꯣ ꯑꯩꯅ ꯂꯥꯜꯂꯦ" ꯍꯥꯏꯔꯦ꯫ ꯑꯗꯩ ꯑꯩꯅ ꯃꯊꯛꯇ ꯌꯦꯡ ꯃꯥ ꯑꯣꯏꯔꯝꯃꯦ꯫ ꯑꯩ ꯁꯥꯎꯅꯤꯡꯕ, "ꯑꯦ, ꯒꯦꯠ ꯂꯣꯁ" ꯍꯥꯏꯔꯒ ꯑꯩ ꯇꯣꯛꯑꯦ꯫ ꯀꯥꯞꯇ꯭ꯔꯦ꯫ ꯑꯗꯨꯃꯥꯏꯅ ꯇꯧꯗꯅ ꯃꯥ ꯑꯃ ꯍꯤꯡꯈꯤ꯫ ꯑꯗꯨꯒ ꯑꯩꯕꯨꯅ ꯗꯤꯁꯃꯤꯁ ꯇꯧꯔꯦ ꯍꯥꯏꯔꯦ꯫ ꯁꯁꯄꯦꯟꯁꯨ ꯇꯧꯗꯅ ꯗꯤꯁꯃꯤꯁ ꯇꯧꯔꯦ, ꯑꯣꯔꯗꯔ ꯊꯣꯛꯑꯦ꯫ ꯅꯣꯡꯃꯇꯅꯤꯀꯣ ꯊꯣꯛꯏꯁꯦ꯫ PR ꯃꯇꯝꯅꯤ, ꯃꯣꯏ ꯇꯧꯅꯤꯡꯕ ꯇꯧꯔꯦ꯫ ꯑꯗꯨꯒꯤ ꯑꯩꯈꯣꯏꯒꯤ ꯁꯤꯐꯥꯏ 1100, 200 ꯐꯥꯁ MRꯁꯤꯅ ꯀꯥꯔꯒꯤꯜꯒꯤ ꯂꯥꯟ ꯆꯠꯀꯗꯕꯅꯤ ꯑꯣꯔꯗꯔ ꯊꯣꯛꯑꯦ꯫ ꯑꯗꯨꯅ ꯀꯥꯔꯒꯤꯜꯒꯤ ꯂꯥꯟ ꯁꯤꯖꯐꯥꯌꯔ ꯇꯧꯕꯇ ꯉꯥꯏꯔꯤ, ꯂꯥꯟ ꯇꯧꯔꯤꯕꯀꯣ꯫ ꯑꯗꯨ ꯀꯥꯔꯒꯤꯜꯒꯤ ꯂꯥꯟ ꯆꯠꯀꯗꯕꯅꯤ ꯅꯪ ꯁꯤꯐꯥꯏꯁꯤꯡꯗꯣ ꯂꯣꯟꯅ ꯍꯥꯏꯔꯦ꯫ ꯑꯗꯨꯗꯒꯤ ꯐꯥꯁ MRꯁꯤ ꯊꯨꯒꯥꯏꯔꯦ ꯍꯥꯏꯔꯦ, ꯗꯤꯁꯃꯦꯟꯇꯜ ꯇꯧꯔꯦ ꯍꯥꯏꯅ ꯑꯣꯔꯗꯔ ꯑꯃ ꯊꯣꯛꯑꯦ꯫ ꯑꯗꯨꯒ ꯑꯥꯔꯃꯤ ꯂꯩꯗꯧꯅꯤ ꯍꯥꯏꯔꯦ꯫ ꯑꯥꯔꯃꯤꯅ ꯃꯣꯏ ꯂꯩꯔꯅꯤ, ꯑꯩꯅ ꯂꯥꯟ ꯆꯠꯂꯅꯤ, ꯑꯩꯅ ꯗꯤꯁꯃꯤꯁ ꯇꯧꯔꯅꯤ, ꯁꯤꯐꯥꯏꯅ ꯂꯥꯟ ꯆꯠꯂꯅꯤ, ꯀꯥꯔꯒꯤꯜꯒꯤꯗ ꯐꯥꯁ MR ꯂꯩꯐꯝꯗꯤ ꯂꯩꯔꯔꯣꯏ, ꯑꯥꯔꯃꯤꯅ ꯂꯩꯔꯅꯤ ꯍꯥꯏꯔꯦ꯫ ꯅꯪ ꯑꯣꯔꯗꯔꯗ ꯑꯩ ꯅꯋꯥ ꯂꯧꯗꯦꯅ ꯑꯩꯅ ꯈꯜꯂꯦ꯫ Unlawful order is no order ꯍꯥꯏꯅ ꯀꯣꯔꯠꯇ ꯂꯩꯕꯅꯤꯅꯀꯣ꯫ ꯃꯥꯒꯤꯗꯨ ꯃꯤ ꯍꯥꯠꯇꯣꯛꯑꯒ ꯃꯥꯅ ꯁꯦꯔꯥꯟ ꯇꯧꯔꯒ ꯑꯣꯔꯗꯔ ꯊꯣꯛꯄꯗꯤ ꯌꯥꯔꯣꯏ꯫ ꯑꯗ ꯑꯩꯅ ꯒꯨꯋꯥꯍꯥꯇꯤ ꯍꯥꯏ ꯀꯣꯔꯠꯇ ꯀꯦꯁ ꯇꯧꯔꯦ꯫ ꯃꯇꯝꯗꯣ ꯒꯨꯋꯥꯍꯥꯇꯤ ꯍꯥꯏ ꯀꯣꯔꯠꯅꯤ, ꯃꯅꯤꯄꯨꯔ ꯍꯥꯏ ꯀꯣꯔꯠ ꯂꯩꯇ꯭ꯔꯤ꯫ ꯒꯨꯋꯥꯍꯥꯇꯤ ꯍꯥꯏ ꯀꯣꯔꯠꯇ ꯑꯩꯅ ꯀꯦꯁ ꯇꯧꯔꯦ꯫ ꯒꯨꯋꯥꯍꯥꯇꯤ ꯍꯥꯏ ꯀꯣꯔꯠꯇ ꯃꯔꯗꯔꯅꯦꯅ ꯀꯦꯁ ꯇꯧꯔꯦ꯫ ꯃꯤ 18 ꯍꯥꯏꯕꯁꯦ ꯍꯦꯡ ꯇꯧꯕꯤꯌꯨ, ꯃꯣꯏ ꯀꯣꯜ ꯕ꯭ꯂꯗꯦꯗ ꯃꯔꯗꯔꯅꯤ꯫ ꯈꯨꯠꯂꯥꯏ ꯄꯥꯏꯕꯁꯨ ꯅꯠꯇꯦ, ꯑꯃ ꯇꯧꯕꯁꯨ ꯅꯠꯇꯦ, ꯁꯤꯖꯐꯥꯌꯔ ꯑꯦꯛꯁꯇꯦꯟꯁꯟ ꯃꯅꯤꯄꯨꯔ ꯌꯧꯕ ꯌꯥꯔꯣꯏ ꯍꯥꯏꯕꯁꯤꯗ ꯅꯣꯡꯃꯩ ꯀꯥꯞꯇꯨꯅ ꯍꯥꯠꯂꯦ꯫ ꯃꯤ 18 ꯁꯤꯔꯦ꯫ ꯃꯔꯥꯜ ꯂꯩꯇꯕ ꯅꯍꯥꯔꯣꯜ ꯉꯥꯛꯇꯅꯤ꯫ ꯌꯨꯠ ꯉꯥꯛꯇꯅꯤ꯫ ꯃꯁꯤ ꯍꯦꯡ ꯇꯧꯕꯤꯌꯨ ꯍꯥꯏꯅ ꯇꯧꯔꯦ꯫ ꯑꯗꯩ ꯒꯧꯍꯥꯇꯤ ꯍꯥꯏ ꯀꯣꯔꯠꯇ ꯀꯦꯁ ꯇꯧꯕꯗ ꯆꯍꯤ 1-2 ꯆꯪꯉ ꯇꯧꯕꯗꯤ ꯑꯩꯅ ꯆꯨꯝꯃꯦ ꯍꯥꯏꯔꯦ꯫ ꯑꯩꯅ ꯆꯨꯝꯃꯤ ꯍꯥꯏꯕꯗꯒꯤ ꯃꯣꯏꯅ ꯁꯨꯄ꯭ꯔꯤꯝ ꯀꯣꯔꯠꯇ ꯑꯦꯄꯤꯜ ꯇꯧꯔꯦ꯫ ꯒꯣꯔꯃꯦꯟꯅ, PRꯅꯤ ꯃꯇꯝꯗꯣꯀꯣ, PRꯒꯤ ꯃꯇꯝꯅꯤ꯫ ꯑꯗꯨꯒ ꯑꯦꯗꯚꯣꯀꯦꯠ ꯖꯦꯅꯔꯦꯜꯁꯨ ꯃꯩꯇꯩ ꯃꯆꯥ ꯑꯃꯅ ꯑꯣꯏꯔꯤ꯫ ꯑꯗꯨꯒ ꯑꯇꯩ ꯑꯇꯩꯗꯤ ꯃꯣꯏ ꯑꯆꯧ ꯑꯁꯥꯡꯗꯣ ꯃꯣꯏ ꯂꯣꯏꯅ ꯑꯣꯏꯅꯔꯤ, PRꯁꯨ ꯑꯗꯨꯝ ꯂꯩꯔꯤ꯫ ꯑꯗꯨꯒꯤ ꯃꯇꯝꯗ ꯁꯨꯄ꯭ꯔꯤꯝ ꯀꯣꯔꯠ ꯌꯧꯕ, ꯁꯨꯄ꯭ꯔꯤꯝ ꯀꯣꯔꯠꯇꯒꯤ ꯍꯪꯕꯗ ꯃꯣꯏ ꯌꯥꯈꯤꯗ꯭ꯔꯦ꯫ ꯁꯨꯄ꯭ꯔꯤꯝ ꯀꯣꯔꯠꯅ ꯃꯔꯥꯜ ꯄꯤꯔꯦꯕ꯫ ꯅꯣꯏ ꯃꯤ 18 ꯍꯥꯠꯂꯤꯗꯨ ꯀꯔꯤꯒꯤꯅꯣ? ꯅꯣꯡꯃꯩ ꯄꯥꯏꯕ꯭ꯔꯥ? ꯄꯥꯏꯗꯦ꯫ ꯊꯥꯡ ꯄꯥꯏꯕ꯭ꯔꯥ? ꯄꯥꯏꯗꯦ꯫ ꯅꯨꯡ ꯊꯥꯔꯝꯕ꯭ꯔꯥ? ꯊꯥꯔꯝꯗꯦ꯫ ꯑꯁꯣꯛꯄ ꯌꯥꯎꯕ꯭ꯔꯥ? ꯌꯥꯎꯗꯦ꯫ ꯈꯨꯖꯤꯟꯅꯕ ꯈꯣꯠꯂꯝꯗꯦ꯫ ꯑꯗꯨ ꯑꯣꯏꯔꯒꯗꯤ ꯅꯣꯏꯅ ꯃꯤ 18 ꯍꯥꯠꯂꯤꯗꯨ ꯀꯔꯤꯒꯤꯅꯣ? ꯕ꯭ꯂꯦꯡ ꯐꯥꯌꯔ ꯇꯧꯕ ꯌꯥꯗꯕ꯭ꯔꯥ? ꯋꯥꯇꯔ ꯀꯦꯅꯟ ꯁꯤꯖꯤꯟꯅꯕ ꯌꯥꯗꯕ꯭ꯔꯥ? ꯋꯥꯔꯅꯤꯡ ꯁꯣꯠ ꯀꯥꯞꯄ ꯇꯥꯔꯦ ꯍꯥꯏꯕ ꯂꯥꯎꯊꯣꯛꯄ ꯑꯣꯔ ꯀꯔꯤ ꯇꯧꯈꯤꯕ꯭ꯔꯥ? ꯑꯟꯂꯣꯐꯨꯜ ꯑꯦꯁꯦꯝꯕ꯭ꯂꯤ ꯍꯥꯏꯗꯨ ꯂꯥꯎꯊꯣꯛꯈꯤꯕ꯭ꯔꯥ? ꯀꯔꯤꯝ ꯇꯧꯗꯦ꯫ ꯑꯗꯨ ꯑꯣꯏꯔꯗꯤ ꯃꯊꯕꯥꯛꯇ ꯅꯣꯡꯃꯩ ꯀꯥꯞꯄꯤ ꯀꯔꯤꯒꯤꯅꯣ? ꯃꯅꯪꯒꯟꯗ ꯐꯥꯎ ꯄꯥꯟꯗꯦ, ꯃꯣꯏꯗ ꯃꯊꯕꯥꯛꯇ ꯂꯣꯏ ꯄꯥꯜꯂꯤ꯫ ꯑꯗꯨ ꯑꯣꯏꯔꯒꯗꯤ ꯅꯣꯏ ꯍꯦꯡ ꯇꯧꯐꯝ ꯊꯣꯛꯑꯦ ꯍꯥꯏꯅ ꯔꯥꯏ ꯇꯥꯔꯦ꯫ ꯑꯗꯩꯗꯤ ꯀꯞꯄꯅꯦ ꯂꯥꯎꯕ ꯅꯠꯇꯦ, ꯍꯦꯡ ꯇꯧꯕꯁꯤꯗꯤ ꯅꯨꯡꯉꯥꯏꯕ ꯅꯠꯇꯕꯅꯤꯅ ꯑꯩꯈꯣꯏꯒꯤ ꯎꯀꯤꯜꯁꯤ ꯄꯥꯕꯨꯡ ꯇꯥꯏꯍꯦꯟꯗꯒꯤ ꯄꯥꯕꯨꯡ ꯕꯨꯕꯣꯅꯤ꯫ ꯃꯥꯒꯤ ꯃꯆꯥꯅꯤꯄꯥ ꯇꯥꯃꯣ ꯅꯟꯗꯀꯨꯃꯥꯔ ꯆꯤꯐ ꯖꯁꯇꯤꯁ ꯑꯣꯏꯈꯤꯕꯅꯦ ꯃꯦꯘꯥꯂꯌꯥ ꯍꯥꯏ ꯀꯣꯔꯠꯇ꯫ ꯃꯣꯏꯅ ꯑꯩꯒꯤ ꯎꯀꯤꯜ ꯑꯣꯏꯅ ꯂꯦꯞꯄꯤꯔꯦ, ꯂꯨꯄꯥ ꯑꯃꯁꯨ ꯂꯧ ꯌꯥꯗꯦ꯫ ꯏꯆꯥꯅ ꯇꯧꯔꯤꯗꯨ ꯆꯨꯝꯃꯤ, ꯑꯩꯈꯣꯏ ꯄꯩꯁꯥ ꯁꯨꯡꯂꯧ ꯂꯧꯔꯣꯏ꯫ ꯑꯩꯈꯣꯏꯅ ꯂꯦꯞꯄꯦꯅ ꯂꯦꯞꯈꯤ꯫ ꯑꯗꯩ ꯃꯣꯏꯗ ꯍꯥꯏꯖꯔꯒ ꯀꯞꯄꯅꯤ ꯂꯥꯎꯕꯅꯤ ꯇꯧꯔꯦ, ꯍꯦꯡꯇꯗꯤ ꯇꯧꯕꯤꯅꯨ, ꯀꯔꯤꯅꯣ ꯎꯄꯥꯏ ꯑꯃ, ꯑꯦꯅꯤꯊꯤꯡ ꯄꯅꯤꯁꯃꯦꯟ ꯄꯤꯕꯤꯌꯨ ꯍꯥꯏꯕꯗꯒꯤ ꯄꯥꯕꯨꯡ ꯕꯨꯕꯣꯅ, "ꯏꯕꯨꯡꯉꯣ, ꯀꯃꯥꯏꯅ ꯇꯧꯁꯤꯒꯦ?" ꯍꯥꯏꯔꯦ꯫ ꯑꯩꯅ, "ꯄꯥꯕꯨꯡ, ꯑꯩꯗꯤ ꯀꯔꯤꯝꯇ ꯀꯝꯄ꯭ꯂꯦꯟ ꯂꯩꯇꯦ, ꯑꯩ ꯑꯣꯕꯖꯦꯛꯁꯟ ꯑꯝꯇ ꯂꯩꯇꯦ꯫ ꯑꯩꯅ ꯂꯥꯟꯗꯦ, ꯑꯩꯅ ꯆꯨꯝꯃꯦ ꯍꯥꯏꯗꯨ ꯈꯪꯍꯟꯕꯤꯔꯗꯤ ꯌꯥꯔꯦ꯫ ꯑꯩꯅ ꯂꯥꯟꯗꯦ, ꯑꯩꯅ ꯆꯨꯝꯃꯤ ꯍꯥꯏꯔꯦ, ꯃꯣꯏꯅ ꯁꯁꯄꯦꯟꯕꯨ ꯇꯧꯕꯤꯕ, ꯀꯥꯔꯒꯤꯜꯒꯤ ꯂꯥꯟ ꯊꯥꯕ, ꯑꯗꯨꯕꯨ ꯑꯗꯥ, ꯐꯥꯁ ꯃꯥꯔ ꯃꯨꯊꯠꯂꯦ ꯍꯥꯏꯕ ꯁꯤ ꯇꯧꯗ꯭ꯔꯦ꯫ ꯑꯩꯅ ꯆꯨꯝꯃꯦ ꯍꯥꯏꯔꯕꯅꯤꯅ ꯑꯩ ꯌꯥꯔꯦ, ꯀꯝꯄ꯭ꯂꯦꯟ ꯑꯩ ꯇꯧꯖꯗꯦ꯫" "ꯐꯔꯦ, ꯑꯗꯨꯗꯤ ꯅꯪ ꯀꯝꯄ꯭ꯂꯦꯟ ꯇꯧꯗꯦꯅ ꯆꯦ ꯑꯃ ꯏꯔꯣꯅ" ꯏꯔꯒ ꯄꯥꯕꯨꯡ ꯕꯨꯕꯣꯟꯗ ꯑꯩꯅ ꯁꯕꯃꯤꯠ ꯇꯧꯔꯒ ꯄꯥꯕꯨꯡꯅ ꯀꯣꯔꯠꯇ ꯄꯤꯈꯠꯂꯒ ꯃꯣꯏꯁꯦ ꯀꯝꯄꯜꯁꯔꯤ ꯔꯤꯇꯥꯌꯔꯃꯦꯟ ꯊꯥ 7-8, ꯆꯍꯤ 7-8 ꯋꯥꯠꯄꯗꯣ, ꯀꯌꯥ ꯀꯌꯥ ꯋꯥꯠꯅꯕꯅꯣ ꯈꯪꯗꯦ, ꯃꯥꯒꯤ ꯃꯥꯒꯤ ꯑꯗꯨꯒꯤ ꯊꯥꯗꯨꯗ ꯑꯗꯨꯝ ꯑꯃꯨꯛ ꯍꯟꯈ꯭ꯔꯦ, ꯃꯌꯨꯝꯗ ꯂꯣꯏ ꯊꯥꯈ꯭ꯔꯦ ꯃꯣꯏꯁꯦ꯫ ꯃꯣꯏ ꯍꯧꯖꯤꯛ ꯈꯪꯍꯜꯂꯝꯒꯅꯤ, ꯇꯨꯝꯃꯝꯗꯥꯏꯗ ꯐꯃꯨꯡꯗ, "ꯑꯦꯁ, ꯃꯩꯇꯩ ꯅꯤꯄꯥ ꯀꯩꯁꯨ ꯅꯠꯇꯕ CO ꯑꯃꯈꯛꯅ ꯑꯩꯈꯣꯏꯁꯦ ꯂꯣꯏ ꯍꯦꯛ ꯊꯥꯔꯛꯏꯗ" ꯍꯥꯏꯗꯅ꯫ ꯑꯗ ꯑꯩꯅ ꯄ꯭ꯔꯥꯎꯗ ꯑꯣꯏꯖꯔꯤ, ꯃꯩꯇꯩꯒꯤꯗꯃꯛꯇ ꯑꯩꯅ ꯈꯔ ꯇꯧꯖꯈꯤ꯫ ꯀꯟꯕ ꯅꯠꯇꯦ, ꯍꯩꯕ ꯅꯠꯇꯦ, ꯁꯤꯡꯕ ꯅꯠꯇꯦ, ꯃꯩꯇꯩ ꯁꯣꯛꯄ ꯌꯥꯔꯣꯏ, ꯑꯆꯨꯝꯕꯒꯤꯗꯃꯛꯇ ꯃꯩꯇꯩ ꯂꯦꯞꯆꯕꯗꯨꯗ ꯍꯥꯠꯄꯗꯤ ꯌꯥꯔꯣꯏ ꯍꯥꯏꯅ ꯑꯩꯅ ꯊꯤꯡꯈꯤꯗꯅ 18ꯗꯤ ꯃꯣꯏꯅ ꯍꯥꯠꯈ꯭ꯔꯦ꯫ ꯑꯗꯨꯕꯨ ꯃꯣꯏꯗꯨ ꯂꯣꯏ ꯊꯥꯈ꯭ꯔꯦꯅ ꯃꯦꯟꯃꯤꯟꯅꯔꯦ꯫ ꯑꯩꯅ ꯉꯝꯃꯦ ꯀꯥꯏꯅ ꯈꯜꯂꯒ ꯑꯩ ꯆꯥꯎꯊꯣꯛꯆꯔꯒ ꯂꯩꯌꯦ꯫ ꯑꯗꯨꯅꯤ ꯔꯟꯖꯤꯠ ꯀꯨꯃꯥꯔ꯫ ꯌꯥꯝ ꯅꯨꯡꯉꯥꯏꯖꯩ꯫ ꯑꯩꯈꯣꯏꯒꯤ ꯃꯔꯤꯁꯨꯕ ꯇꯥꯡꯀꯛꯇ ꯃꯌꯥꯝ ꯄꯨꯟꯅ ꯇꯥꯃꯤꯟꯅꯔꯤꯕ, ꯈꯪꯃꯤꯟꯅꯔꯤꯕ ꯑꯩꯈꯣꯏꯒꯤ ꯑꯣꯖꯥ ꯈꯣꯏꯔꯥꯟꯊꯥꯕ, ꯃꯌꯥꯝꯒꯤ ꯔꯤꯇꯥꯌꯔ ꯃꯅꯥꯎꯕꯤ, IPS ꯃꯅꯥꯎꯕꯤ, ꯑꯩꯈꯣꯏꯒꯤ ꯄꯨꯟꯁꯤ ꯋꯥꯔꯤꯒꯤ ꯈꯣꯡꯆꯠ ꯃꯔꯤꯁꯨꯕ ꯇꯥꯡꯀꯛ ꯑꯩꯈꯣꯏ ꯃꯌꯥꯝ ꯍꯧꯖꯤꯛ ꯌꯦꯡꯃꯤꯟꯅꯔꯦ, ꯇꯥꯃꯤꯟꯅꯔꯦ꯫ ꯃꯊꯪꯒꯤ ꯏꯄꯤꯁꯣꯠ ꯃꯉꯥꯁꯨꯕꯗꯅ ꯑꯣꯖꯥꯅ ꯑꯃꯨꯛ ꯀꯔꯤ ꯍꯥꯏꯔꯛꯄ, ꯃꯊꯪꯒꯤ ꯏꯄꯤꯁꯣꯠꯇ ꯑꯃꯨꯛ ꯉꯥꯏꯃꯤꯟꯅꯔꯁꯤ꯫ ꯉꯁꯤꯒꯤꯗꯃꯛꯇꯗꯤ ꯀꯥꯏꯅ ꯌꯥꯊꯪ ꯅꯤꯖꯔꯤ, ꯄꯤꯅꯕꯤꯔꯁꯤ꯫ ꯈꯨꯔꯨꯝꯖꯔꯤ꯫ ꯅꯃꯁꯀꯥꯔ, ꯈꯨꯔꯨꯝꯖꯔꯤ꯫